Hello, good afternoon, ꯃꯌꯥꯝ꯫ ꯈꯕꯔ ꯍꯧꯔꯁꯤꯀꯣ꯫ ꯑꯍꯥꯟꯕ ꯅ꯭ꯌꯨꯁꯇ SIRꯒꯤ ꯅ꯭ꯌꯨꯁꯀꯤ ꯂꯥꯛꯑꯦꯀꯣ꯫ ꯁ꯭ꯄꯦꯁꯦꯜ ꯏꯟꯇꯦꯟꯁꯤꯞ ꯔꯤꯚꯤꯖꯟ ꯇꯧꯕꯒꯤ꯫ ꯁꯤꯁꯦ ꯑꯩ ꯃꯃꯥꯡꯗꯁꯨ ꯍꯥꯏꯖꯈ꯭ꯔꯦ, ꯑꯣꯜ ꯏꯟꯗꯤꯌꯥ ꯄꯨꯝꯕ ꯇꯧꯔꯛꯀꯗꯣꯏꯅꯤ ꯍꯥꯏꯅꯀꯣ꯫ ꯑꯗꯣ ꯏꯍꯥꯟ ꯍꯥꯟꯕ ꯐꯥꯔꯁ ꯐꯦꯁꯇ, ꯑꯩꯈꯣꯏꯒꯤ ꯐꯥꯔꯁ ꯐꯦꯁꯇ ꯕꯤꯍꯥꯔꯗ ꯇꯧꯈ꯭ꯔꯦ ꯀꯣ, ꯕꯤꯍꯥꯔꯗ ꯇꯧꯈ꯭ꯔꯦ꯫ ꯃꯇꯨꯡꯗ ꯍꯧꯖꯤꯛ ꯍꯧꯖꯤꯛ ꯇꯧꯔꯤꯕ ꯂꯣꯏꯗ꯭ꯔꯤꯀꯣ꯫ ꯁꯦꯀꯦꯟ ꯐꯦꯁꯇ ꯀꯩꯅꯣ, ꯁ꯭ꯇꯦꯠ ꯈꯔꯗꯤ ꯂꯣꯏꯈ꯭ꯔꯦ꯫ ꯁꯦꯀꯦꯟ ꯐꯦꯁꯇ 12 ꯁ꯭ꯇꯦꯠ ꯇꯧꯔꯤ꯫ ꯕꯤꯍꯥꯔ, ꯋꯦꯁ ꯕꯦꯡꯒꯜ, ꯅꯠꯇꯦ, UP, west Bengal, Tamil Nadu ꯀꯣ, ꯑꯗꯨꯒꯨꯝꯕꯗ ꯇꯧꯔꯤ꯫ ꯃꯣꯏꯁꯨ ꯀꯩ ꯍꯥꯏꯅꯤ, ꯃꯣꯏ ꯈꯔꯗ ꯇꯧꯔꯤ꯫ ꯑꯗꯨꯒ ꯔꯤꯃꯦꯅꯤꯡ 22 ꯁ꯭ꯇꯦꯠ ꯍꯥꯏꯇꯥꯔꯦꯀꯣ, ꯔꯤꯃꯦꯅꯤꯡ 22 ꯁ꯭ꯇꯦꯠ ꯏꯟꯀ꯭ꯂꯨꯗꯤꯡ ꯃꯅꯤꯄꯨꯔ, ꯃꯅꯤꯄꯨꯔ ꯌꯥꯎꯅ, ꯏꯟꯀ꯭ꯂꯨꯗꯤꯡ ꯃꯅꯤꯄꯨꯔ ꯌꯥꯎꯅ ꯃꯣꯏ ꯁ꯭ꯇꯦꯠ 22ꯗ ꯑꯃꯨꯛ ꯇꯧꯔꯛꯑꯅꯤꯀꯣ꯫ ꯍꯥꯏꯔꯤꯕ ꯀꯩꯅꯣꯁꯦ, ꯍꯥꯏꯗꯤ SIRꯁꯦ ꯀꯣ꯫ ꯌꯦꯡꯁꯤ, SIRꯁꯦ ꯀꯃꯥꯏꯅ ꯇꯧꯔꯛꯄꯅꯣ ꯈꯣꯠꯂꯛꯄꯅꯣ ꯍꯥꯏꯕꯗꯣ ꯌꯦꯡꯁꯤ꯫ ꯃꯔꯨꯑꯣꯏꯅ ꯑꯩꯈꯣꯏꯒꯤ ꯃꯅꯤꯄꯨꯔ, ꯍꯥꯏꯗꯤ SIR ꯇꯧꯕꯗ ꯀꯔꯤ ꯀꯔꯤ ꯆꯪꯉꯤ ꯀꯣ, ꯑꯗꯨꯗꯨꯅꯤ꯫ ꯀꯔꯝ ꯀꯥꯟꯗ ꯇꯧꯔꯛ? ꯁꯦꯀꯦꯟ ꯐꯦꯁꯇꯅ 12 ꯁ꯭ꯇꯦꯠꯁ ꯀꯣ, 12 ꯁ꯭ꯇꯦꯠꯁ꯫ ꯑꯗꯨꯒ ꯊꯥꯔꯠ ꯐꯦꯁꯇꯅ 22 ꯁ꯭ꯇꯦꯠꯁ ꯀꯣ꯫ ꯁꯤ ꯑꯦꯄ꯭ꯔꯤꯜ ꯀꯩꯅꯣꯗꯩ ꯍꯧꯔꯛꯑꯅꯤ, ꯑꯦꯄ꯭ꯔꯤꯜ 2026ꯇꯒꯤ ꯍꯧꯔꯛꯑꯅꯤꯀꯣ꯫ ꯁꯤꯗ ꯑꯦꯛꯁꯦꯞꯁꯟ ꯑꯃꯈꯛ ꯌꯥꯎꯏ꯫ ꯑꯦꯛꯁꯦꯞꯁꯟꯗꯨꯅ ꯀꯅꯥꯅꯣ ꯍꯥꯏꯔꯒꯗꯤ ꯑꯁꯥꯝ꯫ ꯑꯁꯥꯝꯗꯗꯤ ꯍꯧꯖꯤꯛ NRC ꯇꯧꯔꯤ, NRC ꯇꯧꯔꯤꯕꯅꯤ, ꯂꯣꯏꯗ꯭ꯔꯤꯀꯣ꯫ ꯑꯗꯨꯗꯨꯅ SIRꯁꯦ ꯇꯧꯕ ꯌꯥꯔꯣꯏꯀꯣ, ꯃꯣꯏꯗ SIRꯗ ꯇꯧꯕ ꯌꯥꯔꯣꯏ꯫ ꯑꯗ ꯍꯥꯏꯗꯤ ꯍꯧꯖꯤꯛꯀꯤ ꯁꯤ SIRꯁꯦ ꯀꯔꯤꯒꯨꯝꯕ ꯇꯧꯔꯛ ꯇꯥꯔꯒꯗꯤ ꯀꯣ, SIRꯁꯦ ꯀꯩꯒꯨꯝꯕ ꯇꯧꯔꯛ ꯇꯥꯔꯒꯗꯤ, ꯑꯦꯄ꯭ꯔꯤꯜ 21 ꯍꯥꯏꯁꯦ ꯑꯩꯈꯣꯏꯒꯤ ꯁꯦꯟꯁꯁꯁꯨ ꯍꯧꯖꯤꯛ ꯀꯟꯅ ꯇꯧꯅꯦꯅ ꯇꯧꯔꯤꯗꯅꯀꯣ, ꯁꯦꯟꯁꯁ 2027, ꯁꯦꯟꯁꯁꯀꯤ ꯃꯥꯒꯤ ꯄꯣꯄꯨꯂꯦꯁꯟ ꯁꯦꯟꯁꯁꯇꯣ ꯑꯗꯨ 2027ꯒꯤ, 2026ꯀꯤ ꯑꯦꯄ꯭ꯔꯤꯜ 1ꯗꯩ ꯍꯧꯗꯣꯏꯅꯦꯕꯀꯣ꯫ ꯑꯗꯨꯒꯁꯨ ꯍꯥꯏꯗꯤ ꯑꯣꯚꯔꯂꯦꯞ ꯇꯧꯅꯕꯗ, ꯑꯗꯨꯒ ꯐꯥꯡꯖꯤꯟꯅꯕꯗꯣ꯫ ꯑꯗꯨꯗꯨꯅ ꯍꯥꯏꯗꯤ ꯁꯦꯟꯁꯁ ꯇꯧꯕꯁꯤꯁꯨ ꯑꯗꯒꯤ SIR ꯇꯧꯕꯁꯤꯁꯨ ꯑꯅꯤꯃꯛꯁꯦ ꯀꯅꯥ ꯆꯪꯉꯤ? ꯁ꯭ꯀꯨꯜ, ꯒꯣꯚꯔꯟꯃꯦꯟꯠꯀꯤ ꯑꯣꯖꯥ ꯆꯪꯉꯤꯗꯅꯀꯣ꯫ ꯒꯣꯚꯔꯟꯃꯦꯟꯠꯀꯤ ꯑꯣꯖꯥ ꯑꯗꯒꯤ ꯀꯔꯤ ꯀꯔꯥ ꯃꯌꯥꯝ ꯆꯪꯉꯤ ꯏꯅꯨꯃꯦꯔꯦꯁꯟ ꯇꯧꯕꯁꯦ꯫ ꯁꯣ, ꯈꯤꯇꯪ ꯋꯥꯗꯧ ꯃꯥꯜꯂꯦ ꯍꯥꯏꯅ ꯈꯟꯅꯕꯗꯅꯤꯀꯣ꯫ ꯑꯗꯨꯕꯨ 22 ꯁ꯭ꯇꯦꯠꯁꯤꯗ ꯇꯧꯔꯛꯀꯗꯣꯔꯦ ꯀꯣ꯫ 22 ꯁ꯭ꯇꯦꯠꯁꯤꯗ ꯇꯧꯔꯛꯀꯗꯣꯔꯦ꯫ ꯑꯗꯨꯗꯨꯅ ꯑꯩꯈꯣꯏ, ꯍꯥꯏꯗꯤ ꯑꯩꯅ ꯅꯍꯥꯟ ꯍꯥꯏꯖꯈꯤꯕꯗꯣ, ꯑꯥꯙꯥꯔꯒ ꯀꯔꯤ ꯀꯔꯤ ꯗꯣꯀꯨꯃꯦꯟ ꯑꯇꯣꯞ ꯑꯇꯣꯞꯄꯒ, ꯑꯗꯒꯤ ꯀꯩꯅꯣꯒ ꯃꯥꯟꯅꯗꯕꯁꯤꯡꯗꯣ ꯁꯦꯝꯗꯣꯛꯍꯧꯔꯣꯀꯣ꯫ ꯍꯥꯏꯗꯤ ꯑꯥꯙꯥꯔꯒ ꯃꯃꯥ ꯕꯕꯥꯒꯤ ꯃꯤꯡ ꯀꯔꯤ ꯀꯔꯥ, ꯑꯗꯨ ꯅꯠꯇ꯭ꯔꯒꯗꯤ ꯚꯣꯇꯔ ꯂꯤꯁꯇꯒꯤ ꯀꯥꯎꯊꯣꯔꯛꯀꯅꯦꯕꯀꯣ, ꯚꯣꯇꯔ ꯂꯤꯁꯇꯒꯤ꯫ ꯑꯗꯨꯗꯨꯅ ꯑꯦꯄ꯭ꯔꯤꯜ ꯌꯧꯗ꯭ꯔꯤꯉꯩꯗ ꯁꯦꯝꯗꯣꯛꯍꯧꯔꯣ꯫ SIRꯁꯦ ꯇꯧꯗꯣꯔꯕꯅꯤꯅ, SIRꯁꯦ ꯕꯦꯡꯒꯜꯗ ꯇꯧꯕ ꯃꯇꯝꯗ ꯚꯣꯇꯔ ꯂꯥꯈ 7-8 ꯍꯦꯟꯕ ꯚꯣꯇꯔ ꯂꯤꯁꯇꯒꯤ ꯀꯥꯎꯊꯣꯛꯈ꯭ꯔꯦꯅꯀꯣ, ꯃꯤꯡ ꯃꯥꯟꯅꯔꯝꯗꯕꯗꯒꯤ꯫ ꯁꯣ, ꯃꯤꯡ ꯃꯥꯟꯅꯅꯕ ꯐꯖꯅ ꯁꯦꯝꯃꯣ꯫ ꯅꯦꯛꯁꯀꯤ ꯅ꯭ꯌꯨꯁꯇ, AI ꯁꯃꯤꯠꯇꯨꯒꯤ ꯃꯇꯥꯡꯗꯅꯤꯀꯣ, AI summit. ꯑꯁꯦꯡꯕꯩꯗꯤ AI impact summit ꯍꯥꯏꯕꯅꯤ꯫ AI impact summit ꯉꯁꯤ ꯂꯣꯏꯁꯟꯗꯣꯏꯅꯤꯀꯣ, AI impact ꯁꯃꯤꯠꯁꯦ꯫ ꯉꯁꯤ ꯗꯦꯠ 20 ꯑꯣꯏꯔꯝꯒꯅꯤ꯫ AI impact ꯁꯃꯤꯠꯁꯦ ꯀꯣ, ꯍꯥꯏꯗꯤ, ꯁꯤꯗꯩꯁꯤꯗ "India sees futures not fear in AI" says Modi. Narendra ꯃꯣꯗꯤꯅ ꯐꯣꯡꯗꯣꯛꯈꯤꯕ ꯋꯥꯐꯝꯅꯤꯀꯣ꯫ AIꯁꯤ ꯁꯤꯖꯤꯟꯅꯅꯕꯒꯤꯗꯃꯛꯇ ꯑꯩꯈꯣꯏ ꯀꯔꯤ ꯀꯔꯤ, ꯍꯥꯏꯗꯤ ꯏꯟꯗꯤꯌꯥꯁꯦ ꯀꯔꯤ ꯀꯔꯤ ꯐꯣꯀꯁ ꯇꯧꯔꯤ ꯍꯥꯏꯕꯗꯨꯅꯤꯀꯣ꯫ ꯐ꯭ꯌꯨꯆꯔꯁꯇ ꯏꯟꯗꯤꯌꯥ AIꯁꯦ ꯊ꯭ꯔꯦꯠ ꯑꯃ ꯑꯣꯏꯅ ꯎꯗꯦ ꯁꯤꯅꯦꯕꯀꯣ ꯍꯥꯏꯔꯤꯁꯦ꯫ ꯑꯗꯨꯗꯩꯗ AIꯒꯤꯗꯃꯛꯇ ꯑꯩꯈꯣꯏꯒꯤ ꯅꯔꯦꯟꯗ꯭ꯔ ꯃꯣꯗꯤꯅ ꯏꯟꯇ꯭ꯔꯣꯗ꯭ꯌꯨꯁ ꯇꯧꯈꯤꯕ ꯑꯩꯈꯣꯏꯒꯤ ꯐ꯭ꯔꯦꯝꯋꯥꯔꯛ ꯑꯃꯈꯛ ꯀꯣ, ꯃꯥꯅꯕ ꯐ꯭ꯔꯦꯝꯋꯥꯔꯛ, ꯃꯥꯠꯂꯕ ꯐ꯭ꯔꯦꯝꯋꯥꯔꯛ꯫ ꯑꯦꯛꯖꯥꯝꯗ ꯍꯪꯉꯛꯄ ꯌꯥꯏꯀꯣ ꯁꯤꯁꯦ, ꯃꯥꯠꯂꯕ ꯐ꯭ꯔꯦꯝꯋꯥꯔꯛ ꯍꯥꯏꯁꯦ ꯀꯩꯅꯣ AIꯒꯤ꯫ ꯁꯦ, ꯍꯟꯗꯛꯀꯤ ꯀꯩꯅꯣꯁꯦ ꯑꯩꯅ ꯍꯥꯏꯖꯈꯤꯕꯗꯣ, ꯁꯤ ꯄꯨꯝꯅꯃꯛꯁꯦ ꯑꯩ ꯇꯣꯉꯥꯟꯅ ꯚꯤꯗꯤꯑꯣ ꯑꯃ ꯁꯦꯝꯃꯛꯀꯦꯀꯣ, AI impact submit ꯍꯥꯏꯔꯒ ꯚꯤꯗꯤꯑꯣ ꯑꯃ ꯁꯦꯝꯃꯛꯀꯦ, ꯌꯥꯝꯅ ꯀꯝꯄ꯭ꯂꯤꯠ ꯍꯥꯏꯇꯥꯔꯦꯀꯣ, PIB ꯀꯔꯤ ꯀꯔꯥ ꯇꯧꯔꯒ꯫ ꯑꯗꯨꯗꯩ PIB ꯀꯔꯤ ꯀꯔꯥ ꯇꯧꯔꯒꯗꯤ ꯂꯣꯏ ꯄꯨꯂꯞ ꯄꯨꯟꯅ ꯈꯪꯉꯅꯤ꯫ ꯃꯥꯠꯂꯕ ꯐ꯭ꯔꯦꯝꯋꯥꯔꯛ ꯍꯥꯏꯁꯦ ꯀꯩꯅꯣ ꯍꯥꯏꯔꯀꯥꯟꯗ, ꯃꯣꯔꯦꯜ ꯑꯦꯟ ꯏꯊꯤꯀꯦꯜ ꯁꯤꯁꯇꯦꯝ ꯑꯃ ꯁꯦꯝꯕ ꯀꯣ, ꯁꯤꯁꯇꯦꯝ ꯀꯣ꯫ A ꯍꯥꯏꯁꯤꯅ ꯑꯦꯀꯥꯎꯟꯇꯦꯕꯜ ꯒꯣꯚꯔꯅꯦꯟꯁ꯫ ꯀꯣ, ꯑꯗꯒꯤ N ꯁꯤꯅ ꯅꯦꯁꯅꯦꯜ ꯁꯣꯚꯔꯦꯟꯇꯤ ꯑꯣꯚꯔ ꯗꯦꯇꯥ꯫ A ꯁꯤꯅ accessible and inclusive means. ꯑꯗꯨꯅ valid and legitimate uses. ꯀꯣ, ꯁꯤ ꯃꯥꯠꯂꯕ ꯀꯣ, ꯃꯥꯠꯂꯕ ꯐ꯭ꯔꯦꯝꯋꯥꯔꯛ ꯍꯥꯏꯁꯦ ꯃꯣꯔꯦꯜ ꯑꯦꯟ ꯏꯊꯤꯀꯦꯜ ꯁꯤꯁꯇꯦꯝ, A ꯁꯤꯅ ꯑꯦꯀꯥꯎꯟꯇꯦꯕꯜ ꯒꯣꯚꯔꯅꯦꯟꯁ, N ꯁꯤꯅ national sovereignty over data, A ꯁꯤꯅ accessible and inclusive means, V ꯁꯤꯅ ꯚꯦꯂꯤꯗ ꯑꯦꯟ ꯂꯦꯖꯤꯇꯤꯃꯦꯠ ꯌꯨꯖꯦꯁ꯫ ꯀꯣ, ꯁꯤꯁꯤꯅꯤ꯫ ꯅꯦꯛꯁ, ꯃꯥꯠꯂꯕ ꯐ꯭ꯔꯦꯝꯋꯥꯔꯛꯁꯦ, ꯃꯁꯤꯒꯤ ꯐ꯭ꯔꯦꯝꯋꯥꯔꯛꯁꯦ ꯀꯩꯗꯧꯒꯦ ꯍꯥꯏꯔꯀꯥꯟꯗ, ꯍꯥꯏꯗꯤ AI governance, AIꯒꯤ ꯒꯣꯚꯔꯅꯦꯟꯁꯀꯤ ꯐꯤꯂꯣꯁꯣꯐꯤꯗꯨꯅꯦꯕ꯫ ꯀꯔꯤꯗ ꯕꯦꯁ ꯇꯧꯗꯣꯏꯅꯣ ꯍꯥꯏꯔꯒꯗꯤ ꯁꯤꯗꯩꯁꯤꯗ ꯕꯦꯁ ꯇꯧꯗꯣꯏꯅꯤꯀꯣ꯫ ꯃꯥꯠꯂꯕ ꯐ꯭ꯔꯦꯝꯋꯥꯔꯛ ꯍꯥꯏꯁꯦ ꯐꯥꯖꯟꯁꯤꯀꯣ, moral, accountability, national sovereignty, accessibility, and the valid and legitimate uses ꯀꯣ꯫ ꯑꯗꯨꯅꯤ꯫ ꯑꯗꯨꯗꯒꯤ ꯑꯇꯣꯞꯄ ꯏꯅꯤꯁꯤꯌꯦꯇꯤꯚ ꯑꯇꯣꯞꯄ ꯈꯔꯁꯨ ꯂꯩ, ꯂꯥꯏꯛ ꯗꯤꯖꯤꯇꯦꯜ ꯕꯥꯁꯤꯅꯤ ꯃꯤꯁꯟ ꯀꯣ, ꯍꯥꯏꯗꯤ ꯗꯤꯖꯤꯇꯦꯜ ꯕꯥꯁꯤꯅꯤ ꯃꯤꯁꯟ꯫ ꯗꯤꯖꯤꯇꯦꯜ ꯕꯥꯁꯤꯅꯤ, ꯗꯤꯖꯤꯇꯦꯜ ꯕꯥꯁꯤꯅꯤ ꯃꯤꯁꯟ꯫ ꯕꯥꯁꯤꯅꯤ ꯍꯥꯏꯗꯤ ꯀꯩꯅꯣ ꯍꯥꯏꯔꯀꯥꯟꯗ ꯂꯦꯡꯒ꯭ꯋꯦꯖꯀꯤꯅꯤꯀꯣ, ꯂꯦꯡꯒ꯭ꯋꯦꯖ AI lead language translation ꯃꯣꯗꯦꯜꯅꯤꯀꯣ, language translation method. ꯉꯔꯥꯡ ꯅꯍꯥꯟꯗꯁꯨ ꯃꯤꯂꯤꯇꯔꯤꯒꯤ ꯀꯔꯤ ꯀꯔꯥꯒꯤ ꯃꯌꯥꯝ ꯑꯃ ꯑꯩ ꯍꯥꯏꯈ꯭ꯔꯦꯀꯣ, ꯉꯔꯥꯡ ꯑꯦꯛꯁꯄ꯭ꯂꯦꯟ ꯇꯧꯈ꯭ꯔꯦ꯫ AI submit ꯇꯧꯔꯛꯄꯗꯒꯤ ꯅ꯭ꯌꯨꯁꯄꯦꯄꯔꯁꯤꯡꯗ ꯐꯣꯡꯉꯤꯕ ꯕꯥꯕꯞ ꯍꯥꯏ, ꯕꯥꯕꯞ, ꯑꯗꯒꯤ ꯀꯔꯤ ꯀꯔꯥ ꯃꯌꯥꯝ ꯑꯃ ꯂꯩꯈ꯭ꯔꯦꯀꯣ꯫ ꯃꯃꯤꯡꯁꯤꯡꯁꯦ ꯍꯥꯏꯗꯤ ꯃꯃꯤꯡꯁꯤꯡꯁꯤꯅꯦꯕ ꯃꯔꯨꯁꯦ꯫ ꯀꯔꯝ ꯀꯔꯝꯕ AI ꯃꯈꯜ, ꯑꯗꯒꯤ AI ꯀꯔꯝ ꯀꯔꯝꯕ ꯃꯤꯂꯤꯇꯔꯤꯒꯤ ꯑꯣꯏꯅ ꯁꯤꯖꯤꯟꯅꯩ ꯈꯣꯠꯂꯤ ꯀꯥꯏ, ꯃꯃꯤꯡꯁꯤꯡꯁꯦ ꯐꯥꯖꯤꯟꯕ ꯑꯃ ꯗꯔꯀꯥꯔ ꯂꯩꯕꯀꯣ꯫ ꯁꯤꯒꯤ ꯗꯤꯖꯤꯇꯦꯜ ꯕꯥꯁꯤꯅꯤ ꯃꯤꯁꯟ ꯍꯥꯏꯁꯦ, ꯗꯤꯖꯤꯇꯦꯜ ꯕꯥꯁꯤꯅꯤ ꯃꯤꯁꯟꯁꯦ AI ꯁꯤꯖꯤꯟꯅꯔꯒ ꯑꯩꯈꯣꯏꯒꯤ ꯃꯦꯗꯤꯀꯦꯜ, ꯀꯩꯅꯣ, ꯍꯥꯏꯗꯤ ꯇ꯭ꯔꯥꯟꯁꯂꯦꯁꯟ, ꯂꯦꯡꯒ꯭ꯋꯦꯖ ꯇ꯭ꯔꯥꯟꯁꯂꯦꯁꯟꯒꯤꯅꯦꯕꯀꯣ꯫ ꯃꯦꯗꯤꯀꯦꯜꯒꯤꯗꯨꯁꯨ ꯉꯔꯥꯡ ꯅꯍꯥꯟꯂ ꯀꯩꯅꯣ ꯑꯃ ꯇꯧꯈꯤꯕꯅꯦ, ꯑꯗꯣ ꯑꯗꯨꯁꯨ ꯀꯥꯎꯔꯦ ꯑꯩ꯫ ꯑꯩ ꯄꯨꯂꯞ ꯄꯨꯟꯅ ꯁꯤꯁꯦ ꯀꯝꯕꯥꯏꯟ ꯇꯧꯔꯒ ꯐꯥꯕ ꯌꯥꯕ ꯃꯑꯣꯡꯗ ꯐꯥꯏꯜ ꯑꯃ ꯑꯣꯏꯅ ꯁꯦꯝꯃꯒ ꯄꯤꯔꯛꯀꯦꯀꯣ꯫ ꯑꯗꯨꯃꯥꯏꯅ ꯇꯧꯁꯦ꯫ ꯐꯥꯏꯜ ꯑꯃ ꯑꯣꯏꯅ ꯁꯦꯝꯃꯒ ꯄꯨꯂꯞ ꯑꯩ ꯀꯣ, ꯁꯤꯒꯤ ꯀꯩꯅꯣꯁꯤꯡꯁꯦ ꯂꯣꯏꯅꯃꯛ ꯄꯨꯂꯞ ꯈꯣꯝꯖꯤꯜꯂꯒꯀꯣ, ꯗꯤꯖꯤꯇꯦꯜ AIꯁꯤꯒꯤ ꯃꯇꯥꯡ, AIꯒꯤ ꯗꯦꯇꯥ, ꯍꯥꯏꯗꯤ AI ꯁꯃꯤꯠꯁꯤꯒꯤ ꯇꯧꯔꯤꯕ, ꯊꯣꯛꯂꯛꯏꯁꯤꯡꯁꯤ, ꯍꯥꯏꯗꯤ AI submit ꯇꯧꯗ꯭ꯔꯤꯉꯩꯗꯒꯤ ꯍꯥꯟꯅ ꯊꯣꯛꯂꯛꯑꯦꯕꯀꯣ, ꯃꯌꯥꯝ ꯑꯃ, ꯄꯨꯂꯞ ꯄꯣꯠ ꯃꯌꯥꯝ ꯑꯃ, ꯍꯥꯏꯗꯤ AI ꯃꯈꯜꯗꯒꯤ, ꯑꯗꯒꯤ AI ꯏꯅꯤꯁꯤꯌꯦꯇꯤꯞꯇꯒꯤ ꯀꯔꯤꯗꯒꯤ ꯃꯌꯥꯝ ꯑꯃ, ꯁꯤ ꯃꯌꯥꯝꯁꯤꯡꯁꯦ ꯄꯩꯈꯥꯗ ꯂꯣꯏ ꯍꯪꯕ ꯌꯥꯏꯑꯕꯀꯣ, SSC, ꯃꯔꯨ ꯑꯣꯏꯅ SSCꯒꯤ ꯑꯣꯏꯅꯀꯣ꯫ ꯁꯣ, ꯑꯗꯨ ꯌꯦꯡꯉꯁꯤꯀꯣ꯫ ꯅꯦꯛꯁꯇ ꯀꯣ, ꯁꯤ ꯑꯦꯞꯁꯇꯦꯟ ꯐꯥꯏꯜ, ꯑꯦꯞꯁꯇꯦꯟ ꯐꯥꯏꯜꯒꯤ ꯃꯇꯥꯡꯗ ꯅ꯭ꯌꯨꯁ ꯑꯃꯁꯨ ꯌꯥꯎꯔꯦ꯫ ꯑꯦꯞꯁꯇꯦꯟ ꯐꯥꯏꯜꯁꯦ ꯌꯥꯝ ꯃꯔꯨ ꯑꯣꯏꯕ, ꯀꯩꯅꯣ, ꯑꯩꯈꯣꯏꯒꯤ ꯃꯤꯅꯤꯁꯇꯔ ꯑꯃꯒ, ꯅꯔꯦꯟꯗ꯭ꯔ ꯃꯣꯗꯤ ꯗꯥꯏꯔꯦꯛ ꯄꯟꯕꯗꯤ ꯌꯥꯎꯗꯦ, ꯕꯠ ꯃꯥꯒꯤ ꯒꯣꯚꯔꯅꯦꯟꯁꯀꯤ ꯃꯇꯥꯡꯗ ꯄꯟꯕ ꯌꯥꯎꯏꯀꯣ꯫ ꯑꯗꯒꯤ ꯕꯤꯜ ꯒꯦꯠꯁ ꯌꯥꯎꯏ, ꯃꯌꯥꯝ ꯌꯥꯎꯏꯀꯣ꯫ ꯁꯤꯗ ꯈꯕꯔꯗ ꯈꯔ ꯌꯥꯎꯔꯛꯏꯁꯦ ꯀꯅꯥꯅꯣ ꯍꯥꯏꯔꯒꯗꯤ ꯑꯩꯈꯣꯏꯒꯤ ꯍꯥꯟꯅ ꯑꯣꯏꯔꯝꯕ ꯗ꯭ꯌꯨꯛ ꯀꯣ, ꯑꯦꯟꯗ꯭ꯔꯤꯌꯨ ꯀꯣ, ꯍꯥꯏꯗꯤ UKꯒꯤ ꯗ꯭ꯌꯨꯛ, ꯑꯗꯨꯒ ꯕꯤꯜ ꯒꯦꯠꯁꯀ꯫ ꯍꯥꯏꯗꯤ ꯕꯤꯜ ꯒꯦꯠꯁꯁꯦ ꯑꯩꯈꯣꯏ AI ꯁꯃꯤꯠꯁꯤꯗ ꯂꯥꯛꯑꯀꯥꯟꯗ ꯃꯥꯁꯦ ꯀꯤ ꯀꯤ ꯁ꯭ꯄꯤꯆ ꯄꯤꯅꯕꯒꯤꯗꯃꯛꯇ ꯃꯥꯁꯦ ꯀꯧꯕꯅꯦꯕꯀꯣ꯫ ꯑꯗꯨꯕꯨ ꯀꯤ ꯁ꯭ꯄꯤꯆ ꯄꯤꯕꯒꯤ ꯂꯤꯁꯇꯒꯤ ꯂꯧꯊꯣꯛꯈ꯭ꯔꯦ꯫ ꯃꯔꯨ ꯑꯣꯏꯅ ꯂꯧꯊꯣꯛꯈ꯭ꯔꯤꯁꯦ ꯀꯩꯒꯤꯅꯣ ꯍꯥꯏꯔꯒꯗꯤ AI submit, ꯀꯩꯅꯣ, ꯉꯁꯥꯏꯒꯤ ꯑꯦꯞꯁꯇꯦꯟ ꯐꯥꯏꯜꯒ ꯃꯔꯤ ꯂꯩꯅꯗꯣꯏꯅꯤꯀꯣ꯫ ꯑꯗꯨꯒ ꯁꯤꯒꯤ ꯗ꯭ꯌꯨꯛ ꯑꯦꯟꯗ꯭ꯔꯤꯌꯨꯁꯤꯁꯨ ꯃꯣꯏꯒꯤ ꯀꯩꯅꯣꯗꯒꯤ ꯐꯥꯕꯅꯤꯀꯣ꯫ ꯍꯥꯏꯗꯤ ꯐꯥꯔꯤꯁꯤꯅ ꯀꯔꯤ ꯃꯔꯝꯒꯤꯅꯣ ꯍꯥꯏꯔꯒꯗꯤ ꯃꯥꯁꯦ ꯉꯁꯥꯏꯒꯤ ꯑꯦꯟꯗ꯭ꯔꯤꯌꯨꯁꯦ ꯃꯥꯅ ꯀꯩꯅꯣ ꯑꯣꯏꯔꯤꯉꯩꯗ, UKꯒꯤ ꯑꯦꯝꯕꯦꯁꯦꯗꯔ ꯀꯩꯅꯣꯗ ꯑꯣꯏꯔꯤꯉꯩꯗ ꯑꯦꯞꯁꯇꯦꯟꯁꯤꯒ ꯌꯥꯝꯅ ꯍꯥꯏꯗꯤ ꯀꯩꯅꯣ ꯂꯣꯏꯅꯔꯝꯕ ꯍꯥꯏꯇꯥꯔꯦꯀꯣ꯫ ꯑꯦꯟ ꯃꯥꯒꯤ ꯁꯦꯀ꯭ꯔꯦꯠ ꯑꯣꯏꯕ, ꯍꯥꯏꯗꯤ UKꯒꯤ ꯁꯦꯀ꯭ꯔꯦꯠ ꯑꯣꯏꯕ ꯐꯥꯏꯜꯁꯤꯡꯁꯦ ꯑꯦꯞꯁꯇꯦꯟꯒ ꯁꯤꯌꯔ ꯇꯧꯅꯔꯝꯕꯗꯣ, ꯑꯗꯨꯗꯨꯒꯤ ꯃꯔꯝ ꯑꯣꯏꯅ ꯐꯥꯕꯅꯤꯀꯣ, ꯃꯔꯨ ꯑꯣꯏꯅ ꯐꯥꯕꯅꯤ꯫ ꯑꯗꯣ ꯑꯩꯈꯣꯏꯒꯤ ꯍꯥꯏꯗꯤ ꯀꯅꯥꯅꯣ ꯁꯤꯒꯤ ꯖꯦꯐ꯭ꯔꯤ ꯑꯦꯞꯁꯇꯦꯟ ꯍꯥꯏꯁꯦ ꯀꯅꯥꯅꯣ ꯍꯥꯏꯕꯗꯣ, ꯍꯥꯏꯗꯤ ꯖꯦꯐ꯭ꯔꯤ ꯑꯦꯞꯁꯇꯦꯟ ꯍꯥꯏꯁꯦ ꯑꯃꯦꯔꯤꯀꯟ ꯀꯣ, ꯖꯦꯐ꯭ꯔꯤ ꯑꯦꯞꯁꯇꯦꯟ, ꯖꯦꯐ꯭ꯔꯤ ꯑꯦꯞꯁꯇꯦꯟ ꯍꯥꯏꯁꯦ ꯑꯃꯦꯔꯤꯀꯟ ꯐꯥꯏꯅꯥꯟꯁꯔ ꯑꯃꯅꯤ ꯀꯣ, ꯑꯃꯦꯔꯤꯀꯟ ꯐꯥꯏꯅꯥꯟꯁꯔ ꯑꯃꯅꯤ꯫ ꯑꯗꯒꯤ ꯃꯥꯁꯦ ꯁꯦꯛꯁ ꯑꯣꯐꯦꯟꯗꯔ ꯍꯥꯏꯗꯤ ꯀꯣ, ꯁꯦꯛꯁ ꯑꯣꯐꯦꯟꯗꯔꯒꯤ ꯀꯦꯁꯇ ꯐꯅꯌꯥꯝ ꯆꯦꯟꯅꯕ ꯅꯨꯄꯥ ꯑꯃꯅꯦꯕꯀꯣ꯫ ꯍꯥꯏꯗꯤ ꯃꯥꯅ ꯆꯦꯟꯅꯔꯤꯁꯦ, ꯖꯦꯐ꯭ꯔꯤ ꯑꯦꯞꯁꯇꯦꯟꯁꯦ ꯀꯩꯗꯧꯒꯦ ꯍꯥꯏꯔꯀꯥꯟꯗ, ꯃꯃꯥꯡꯗ ꯗꯤꯁꯦꯝꯕꯔꯗ ꯑꯃꯃꯨꯛ ꯔꯤꯂꯤꯁ ꯇꯧꯔꯦ꯫ ꯀꯅꯥꯅ? ꯍꯥꯏꯗꯤ ꯖꯦꯐ꯭ꯔꯤ ꯑꯦꯞꯁꯇꯦꯟꯁꯦ ꯃꯥꯁꯦ ꯁꯤꯈ꯭ꯔꯦꯕꯀꯣ, ꯍꯥꯏꯗꯤ ꯖꯦꯜꯗ ꯂꯩꯔꯤꯉꯩꯗ ꯁꯤꯈ꯭ꯔꯦ꯫ ꯃꯥꯁꯦ ꯃꯃꯥꯡ 2019 ꯑꯗꯨꯋꯥꯏꯗ ꯐꯥꯕ꯭ꯔꯥ ꯀꯩꯅꯣꯝ ꯇꯧꯕꯅꯦ, ꯑꯗꯨꯗꯩꯗ ꯁꯤꯈ꯭ꯔꯦ꯫ ꯑꯗꯨꯗꯨꯒ ꯃꯥ ꯀꯃꯥꯏꯅ ꯇꯧꯒꯦ ꯍꯥꯏꯔꯀꯥꯟꯗ, ꯃꯥꯁꯦ, ꯃꯥꯒꯤ ꯑꯩꯈꯣꯏꯒꯤ ꯖꯁꯇꯤꯁ ꯗꯤꯄꯥꯔꯠꯃꯦꯟ, ꯑꯩꯈꯣꯏꯒꯤ USAꯒꯤ ꯖꯁꯇꯤꯁ ꯗꯤꯄꯥꯔꯠꯃꯦꯟ ꯑꯃ ꯂꯩꯕꯁꯦ, ꯁꯤꯁꯤꯅ ꯏꯟꯚꯦꯁꯇꯤꯒꯦꯁꯟ ꯇꯧꯕ ꯃꯇꯝꯁꯤꯗ, ꯖꯦꯐ꯭ꯔꯤꯒꯤ ꯏꯟꯚꯦꯁꯇꯤꯒꯦꯁꯟ ꯇꯧꯕ ꯃꯇꯝꯁꯤꯗ, ꯃꯥꯒꯤ ꯍꯥꯏꯗꯤ ꯀꯩꯅꯣ, ꯚꯤꯛꯇꯤꯝ ꯃꯌꯥꯝ ꯂꯩꯗꯅꯀꯣ, ꯚꯤꯛꯇꯤꯝꯁ ꯃꯌꯥꯝꯅ ꯄꯤꯔꯛꯄ ꯔꯤꯄꯣꯔꯠ, ꯑꯗꯒꯤ ꯖꯦꯐ꯭ꯔꯤ ꯑꯦꯞꯁꯇꯤꯟꯒꯤ ꯃꯥꯒꯤ ꯐꯥꯏꯜ ꯃꯌꯥꯝ, ꯚꯤꯗꯤꯑꯣ ꯔꯦꯀꯣꯔꯗꯤꯡ ꯃꯌꯥꯝꯁꯦ ꯑꯁꯨꯛꯀꯤ ꯃꯇꯤꯛ ꯌꯥꯝꯃꯦꯕ꯫ ꯑꯃꯨꯛ ꯍꯟꯗ꯭ꯔꯦꯠ ꯍꯟꯗ꯭ꯔꯦꯠ, ꯃꯤꯂꯤꯌꯟꯒꯤ ꯃꯊꯛꯇ ꯂꯩꯌꯦꯕꯀꯣ꯫ ꯑꯗꯨꯒꯤ ꯍꯥꯏꯗꯤ ꯚꯤꯛꯇꯤꯝꯁꯤꯡꯅ ꯄꯤꯔꯛꯄ ꯏꯚꯤꯗꯦꯟꯁ ꯑꯗꯒꯤ ꯀꯔꯤ ꯀꯔꯥ ꯃꯌꯥꯝꯁꯤꯡꯁꯦ ꯈꯣꯝꯖꯤꯟꯕꯁꯦ, ꯗꯦꯇꯥ ꯐꯥꯏꯜ ꯃꯌꯥꯝꯁꯦ ꯌꯥꯝꯃꯦꯕ꯫ ꯃꯁꯤꯁꯦ ꯃꯣꯏꯒꯤ ꯗꯤꯄꯥꯔꯠꯃꯦꯟ ꯑꯣꯐ ꯖꯁꯇꯤꯁ ꯑꯗꯒꯤ ꯀꯩꯅꯣꯁꯤꯡꯁꯤꯅ, ꯑꯇꯣꯞ ꯑꯇꯣꯞꯄ ꯀꯩꯅꯣꯁꯤꯡꯁꯤꯅ ꯔꯤꯂꯤꯁ ꯇꯧꯑꯣꯅ ꯍꯥꯏꯔꯛꯄ, ꯀꯣꯔꯠꯅ ꯔꯤꯂꯤꯁ ꯇꯧ, ꯃꯣꯏ ꯁꯨꯄ꯭ꯔꯤꯝ ꯀꯣꯔꯠꯅ ꯔꯤꯂꯤꯁ ꯇꯧ ꯍꯥꯏꯔꯛꯄ꯫ ꯔꯤꯂꯤꯁ ꯇꯧꯔꯛꯄꯗꯣ ꯑꯅꯤꯔꯛ ꯁꯨꯔꯦꯕ ꯔꯤꯂꯤꯁ ꯇꯧꯔꯤꯁꯦ꯫ ꯑꯍꯥꯟꯕꯗ ꯗꯤꯁꯦꯝꯕꯔ ꯑꯗꯥꯏꯗ ꯔꯤꯂꯤꯁ ꯑꯃꯨꯛ ꯇꯧꯔꯦ, ꯑꯅꯤꯁꯨꯕꯗ ꯖꯅꯋꯥꯔꯤꯒꯤ 31st release ꯑꯃꯨꯛ ꯇꯧꯔꯦ꯫ ꯔꯤꯂꯤꯁ ꯇꯧꯔꯤꯕ ꯄꯣꯠꯁꯦ ꯇꯤꯞ ꯑꯣꯐ the iceberg ꯃꯆꯦꯠ ꯑꯃꯈꯛꯇꯅꯦꯕꯀꯣ ꯔꯤꯂꯤꯁ ꯇꯧꯔꯤꯁꯤꯁꯨ ꯍꯧꯖꯤꯛꯁꯦ꯫ ꯑꯗꯨꯒ ꯇꯧꯔꯤꯁꯤꯁꯨ ꯑꯩꯈꯣꯏꯒꯤ ꯀꯩ ꯍꯥꯏꯅꯤ, ꯏꯟꯗꯦꯛ ꯍꯥꯏꯕ꯭ꯔꯥ, ꯑꯩꯈꯣꯏꯒꯤ ꯁꯨꯃꯥꯏꯅ ꯗꯥꯔꯛ ꯑꯣꯏꯕ ꯀꯩꯅꯣ ꯑꯃꯅ ꯁꯨꯃꯥꯏꯅ ꯈꯣꯠꯆꯜꯂꯒ, ꯁꯨꯃꯥꯏꯅ ꯏꯟꯗꯦꯛ ꯏꯟꯗꯦꯛ ꯇꯧꯔꯒ ꯑꯩꯈꯣꯏꯒꯤ ꯀꯩ ꯍꯥꯏꯅꯤ, ꯄꯤꯔꯛꯄ, ꯄꯨꯊꯣꯔꯛꯄ ꯄꯣꯠ ꯉꯥꯛꯇꯅꯦꯕꯀꯣ꯫ ꯍꯥꯏꯔꯤꯕ ꯐꯥꯏꯜꯁꯤꯡꯁꯤꯗ ꯑꯩꯈꯣꯏꯒꯤ ꯄꯣꯂꯤꯇꯤꯀꯦꯜ ꯂꯤꯗꯔ, ꯑꯐꯥꯎ ꯑꯐꯥꯎꯕ ꯄꯣꯂꯤꯇꯤꯁꯤꯌꯟ, ꯔꯣꯌꯦꯜꯇꯤ, ꯇꯦꯛ ꯕꯤꯂꯤꯅꯤꯌꯔꯁ ꯃꯌꯥꯝ ꯑꯃ ꯌꯥꯎꯋꯦꯕ꯫ ꯑꯗꯨꯗꯩꯗ ꯕꯤꯜ ꯒꯦꯠꯁ ꯍꯣꯏꯁꯤꯁꯨ ꯌꯥꯎꯕ ꯍꯥꯏꯇꯥꯔꯦ꯫ ꯏꯃꯦꯜ ꯁꯤꯌꯔ ꯇꯧꯅꯕꯗꯒꯤ ꯃꯣꯏꯁꯨ ꯆꯦꯟꯅꯔꯝꯒꯅꯤ ꯁꯤꯅꯤꯀꯣ, ꯆꯦꯟꯅꯔꯝꯒꯅꯤ꯫ ꯑꯗꯨꯗꯒꯤ ꯀꯩ ꯍꯥꯏꯅꯤ, ꯖꯦꯐ꯭ꯔꯤ ꯑꯦꯞꯁꯇꯤꯟꯗꯤ ꯁꯤꯈ꯭ꯔꯦ, ꯕꯠ ꯇꯧꯕꯇꯕꯨ ꯃꯥꯅ ꯇꯧꯔꯝꯃꯤꯕ ꯃꯑꯣꯡꯁꯦ, ꯍꯥꯏꯗꯤ ꯖꯦꯐ꯭ꯔꯤ ꯑꯦꯞꯁꯇꯤꯟꯅ ꯇꯧꯔꯝꯃꯤꯕ ꯃꯑꯣꯡꯁꯦ ꯀꯩꯅꯣ ꯍꯥꯏꯔꯀꯥꯟꯗ, ꯃꯥꯒꯤ ꯌꯨꯝ ꯂꯩꯀꯣ, ꯌꯨꯝ ꯂꯩ, ꯌꯨꯝ ꯂꯩ, ꯑꯗꯒꯤ ꯃꯥꯒꯤ ꯑꯥꯏꯂꯦꯟ ꯑꯃꯁꯨ ꯂꯩ꯫ ꯑꯥꯏꯂꯦꯟꯁꯤꯗ ꯂꯤꯗꯔ ꯃꯌꯥꯝꯁꯤꯡꯁꯦ ꯀꯧꯔꯅꯤ, ꯀꯧꯔꯀꯥꯟꯗ ꯏꯟꯖꯣꯏ ꯇꯧꯃꯤꯟꯅꯔꯅꯤ꯫ ꯑꯗꯨꯗꯨꯒ ꯖꯦꯐ꯭ꯔꯤ ꯑꯦꯞꯁꯇꯤꯟꯅ, ꯑꯗꯒꯤ ꯃꯣꯏ ꯍꯤꯗꯟ ꯀꯦꯃꯦꯔꯥ ꯃꯌꯥꯝ ꯑꯃ ꯊꯝꯕ ꯀꯥꯟꯗ, ꯃꯗꯨꯒꯤ ꯀꯦꯃꯦꯔꯥꯁꯤꯡꯁꯤꯗꯅ ꯃꯣꯏꯅ ꯐꯠꯇꯕ ꯇꯧꯕ ꯊꯕꯛꯁꯤꯡꯗꯣ ꯀꯦꯞꯆꯔ ꯇꯧꯔꯅꯤꯀꯣ꯫ ꯀꯦꯞꯆꯔ ꯇꯧꯔꯀꯥꯟꯗ ꯃꯗꯨꯗꯣ ꯄꯣꯂꯤꯇꯤꯁꯥꯏꯁ ꯇꯧꯕ ꯍꯥꯏꯇꯥꯔꯦ, ꯄꯣꯂꯤꯇꯤꯛꯁꯇ ꯁꯤꯖꯤꯟꯅꯕ꯫ ꯍꯥꯏꯗꯤ, ꯅꯪ ꯁꯤ ꯇꯧ, ꯅꯪ ꯁꯤ ꯇꯧꯅꯨ, ꯅꯪ ꯁꯤ ꯇꯧ, ꯑꯗꯨꯃꯥꯏꯅ ꯁꯤꯖꯤꯟꯅꯔꯀꯥꯟꯗ ꯃꯥꯁꯤ ꯌꯥꯝꯅ ꯐꯥꯎꯕ ꯂꯤꯗꯔ ꯑꯃ ꯑꯣꯏꯔꯛ, ꯍꯥꯏꯗꯤ ꯂꯤꯗꯔꯒꯤ ꯇꯥꯏꯞꯇ ꯑꯣꯏꯔꯛꯄ ꯍꯥꯏꯇꯥꯔꯦ꯫ ꯃꯥꯅ ꯂꯣꯏꯅꯃꯛ ꯇꯧ ꯍꯥꯏꯕ, ꯃꯥꯁꯦ ꯌꯥꯝ ꯄꯥꯋꯔꯐꯨꯜ ꯑꯣꯏꯔꯛꯄ ꯍꯥꯏꯇꯥꯔꯦꯀꯣ꯫ ꯍꯥꯏꯗꯤ ꯋꯥꯔꯜꯒꯤ ꯄꯣꯠꯁꯛ ꯈꯨꯗꯤꯡꯃꯛꯁꯦ ꯃꯥꯏ ꯃꯈꯥꯗ ꯂꯩꯔꯛꯄꯒꯤ ꯇꯥꯏꯞ ꯇꯧꯔꯛꯄꯗꯣ꯫ ꯑꯗꯨꯗꯨꯒꯤꯅꯦ, ꯍꯥꯏꯗꯤ ꯂꯤꯗꯔ ꯃꯌꯥꯝꯁꯤꯡꯁꯦ ꯃꯥ ꯍꯥꯏꯕ ꯂꯣꯏ ꯏꯜꯂꯛꯄꯒꯤ ꯇꯥꯏꯞ ꯇꯧꯔꯛꯄꯗꯣ ꯀꯣ꯫ ꯑꯗꯨꯒꯤ ꯁ꯭ꯇꯥꯏꯜꯅꯤꯀꯣ ꯖꯦꯐ꯭ꯔꯤ ꯑꯦꯞꯁꯇꯤꯟꯁꯦ꯫ ꯁꯨꯝ ꯌꯦꯡꯉꯣ, ꯑꯗꯨꯝ ꯊꯤꯒꯠꯂꯣ, ꯌꯥꯝ ꯊꯤꯅ ꯇꯨꯀꯠꯆꯕ ꯍꯥꯏꯗꯤ꯫ ꯐꯥꯏꯜ ꯌꯥꯝ ꯌꯥꯎꯕꯅꯤ, ꯍꯥꯏꯗꯤ ꯌꯦꯡꯅꯤꯡꯗ꯭ꯔꯦ꯫ ꯖꯦꯐ꯭ꯔꯤ ꯑꯦꯞꯁꯇꯤꯟ꯫ ꯑꯗꯣ ꯃꯣꯏꯁꯦ ꯐꯥꯈ꯭ꯔꯦ, ꯃꯣꯏꯁꯦ ꯌꯥꯎꯔꯝꯕꯒꯤꯅꯤꯀꯣ꯫ Next, temporary relief from bonded labour꯫ Bonded labour ꯍꯥꯏꯁꯦ ꯀꯩꯅꯣ ꯀꯣ? ꯕꯣꯟꯗꯦꯗ ꯂꯦꯕꯔ ꯍꯥꯏꯁꯦ ꯀꯩꯅꯣ? ꯑꯗꯨꯗꯣ ꯍꯥꯏꯐꯦꯠ ꯌꯥꯎꯔꯝꯒꯦ꯫ ꯉꯁꯤꯒꯤꯗꯤ ꯏꯝꯄꯣꯔꯇꯦꯟ ꯑꯣꯏꯕ ꯄꯥꯎ ꯅ꯭ꯌꯨꯁꯇꯤ ꯄꯥꯅꯗꯤ ꯌꯥꯎꯗꯦ, ꯕꯠ ꯕꯣꯟꯗꯦꯗ ꯂꯦꯕꯔꯁꯤꯒꯤ ꯃꯇꯥꯡꯁꯤꯗ ꯈꯤꯇꯪ ꯅꯩꯅꯁꯤꯀꯣ ꯈꯔ꯫ ꯕꯣꯟꯗꯦꯗ ꯂꯦꯕꯔ ꯍꯥꯏꯗꯤ ꯀꯩꯅꯣ ꯍꯥꯏꯔꯀꯥꯟꯗ, ꯑꯩꯈꯣꯏꯒꯤ ꯍꯥꯏꯗꯤ ꯁꯦꯟ ꯑꯩꯁꯦ ꯇꯣꯜꯂꯦꯅ ꯈꯜꯂꯁꯦ, ꯁꯦꯟ ꯇꯣꯟꯕꯗꯣ ꯁꯦꯟ ꯇꯣꯟꯕ ꯁꯤꯡ ꯉꯝꯗ꯭ꯔꯦꯕ꯫ ꯁꯤꯡ ꯉꯝꯗꯕ ꯁꯦꯟ ꯍꯥꯏꯗꯤ ꯁꯦꯟꯗꯨꯅ ꯃꯔꯝ ꯑꯣꯏꯔꯀꯥꯟꯗ ꯑꯩꯁꯦ ꯊꯕꯛ ꯁꯨꯝ ꯇꯧꯍꯟꯕꯗꯣ꯫ ꯕꯣꯟꯗꯦꯗ ꯂꯦꯕꯔꯁꯤꯗ ꯆꯤꯡꯉꯤꯁꯦ ꯀꯩꯅꯣ ꯍꯥꯏꯔꯀꯥꯟꯗ, ꯑꯩꯁꯦ ꯊꯕꯛꯁꯦ ꯇꯧꯍꯟꯕ, ꯇꯧꯍꯜꯂꯒ ꯆꯥꯅ ꯊꯛꯅꯕ ꯄꯤꯕ ꯑꯣꯏꯇꯥꯔꯒꯁꯨ, ꯑꯩꯁꯦ ꯐ꯭ꯔꯤꯗꯝ ꯑꯣꯏꯅ, ꯍꯥꯏꯗꯤ ꯊꯕꯛꯇꯨ ꯇꯧꯔꯤꯕ ꯊꯕꯛꯇꯨꯒꯤ ꯐꯖꯅ ꯄ꯭ꯔꯣꯐꯤꯠꯁꯦ ꯄꯤꯕꯤꯗ꯭ꯔꯕ ꯀꯣ, ꯄ꯭ꯔꯣꯐꯤꯠꯁꯦ ꯄꯤꯕꯤꯗ꯭ꯔꯕ, ꯑꯗꯨꯗꯨꯒ ꯊꯕꯛꯁꯦ ꯑꯗꯨꯝ ꯇꯧꯍꯜ ꯂꯩꯔꯕ꯫ ꯑꯗꯣ ꯗꯦꯞ ꯕꯣꯟꯗꯦꯖꯀꯁꯨ ꯍꯥꯏꯅꯩꯕꯀꯣ꯫ ꯗꯦꯞ ꯕꯣꯟꯗꯦꯖ ꯍꯥꯏꯁꯦ ꯀꯩꯅꯣ ꯍꯥꯏꯔꯀꯥꯟꯗ, ꯁꯦꯟ ꯇꯣꯜꯂꯦꯕ ꯑꯩꯁꯦ꯫ ꯁꯦꯟ ꯇꯣꯟꯕꯗꯣ ꯁꯤꯡꯗꯕꯗꯒꯤ ꯃꯥꯁꯦ ꯃꯤꯅꯥꯏ ꯑꯣꯏꯅ ꯊꯝꯕ ꯍꯥꯏꯇꯥꯔꯦ, ꯃꯤꯅꯥꯏꯒꯤ ꯇꯥꯏꯞꯇ ꯃꯥꯁꯦ ꯀꯩꯅꯣ ꯇꯧꯕ, ꯑꯗꯨꯗꯨꯒ ꯇꯣꯂꯣꯞꯁꯨ ꯄꯤꯗꯕ ꯍꯥꯏꯇꯥꯔꯦ, ꯇꯣꯂꯣꯞꯁꯨ ꯄꯤꯗꯕ ꯀꯣ꯫ ꯑꯗꯨ ꯁꯦꯟ ꯇꯣꯟꯕꯗꯨꯅ ꯃꯔꯝ ꯑꯣꯏꯔꯀꯥꯟꯗ ꯑꯗꯨꯝ ꯃꯥꯁꯦ ꯁꯦꯟ ꯇꯣꯟꯕꯒꯤ ꯊꯕꯛꯇꯣ ꯑꯗꯨꯝ ꯇꯧꯍꯟꯕ ꯍꯥꯏꯇꯥꯔꯦ, ꯁꯦꯟ ꯇꯣꯜꯂꯤꯈꯩꯒꯤ ꯑꯗꯨꯝ ꯊꯕꯛꯁꯦ ꯇꯧꯍꯟꯕ꯫ ꯑꯗꯨꯒꯨꯝꯕꯗꯅꯤꯀꯣ꯫ ꯃꯁꯤꯁꯦ ꯑꯥꯏꯟꯅ ꯌꯥꯗꯦ, ꯑꯩꯈꯣꯏꯒꯤ ꯏꯟꯗꯤꯌꯥꯒꯤ ꯑꯣꯏꯅ ꯑꯥꯏꯟꯅ ꯌꯥꯗꯦꯕ ꯀꯣ, ꯑꯥꯏꯟꯅ ꯌꯥꯗꯦ꯫ ꯀꯃꯥꯏꯅ ꯌꯥꯗꯒꯦ ꯍꯥꯏꯕꯗꯣ ꯌꯦꯡꯒꯦꯕ ꯀꯣ꯫ ꯑꯩꯈꯣꯏꯒꯤ ꯀꯟꯁꯦꯞꯇꯗꯤ ꯑꯩꯈꯣꯏ ꯀꯩꯗꯧꯒꯦ ꯍꯥꯏꯔ ꯀꯥꯟꯗ, ꯀꯟꯁꯇꯤꯇ꯭ꯌꯨꯁꯟꯅ ꯌꯥꯗꯦꯀꯣ꯫ ꯀꯟꯁꯇꯤꯇ꯭ꯌꯨꯁꯅꯦꯜꯂꯤ ꯕꯣꯟꯗꯦꯗ ꯂꯦꯕꯔꯁꯦ ꯀꯔꯝꯕ ꯑꯥꯔꯇꯤꯀꯜꯅ ꯌꯥꯗꯦ? ꯑꯥꯔꯇꯤꯀꯜ ꯅꯝꯕꯔ 23, 23, ꯑꯥꯔꯇꯤꯀꯜ ꯅꯝꯕꯔ 23ꯅ ꯀꯔꯤ ꯍꯥꯏꯀꯣ? ꯍ꯭ꯌꯨꯃꯦꯟ ꯇ꯭ꯔꯥꯐꯤꯀꯤꯡ ꯀꯣ, ꯍ꯭ꯌꯨꯃꯦꯟ ꯇ꯭ꯔꯥꯐꯤꯀꯤꯡ ꯌꯥꯗꯦ ꯀꯣ, ꯇ꯭ꯔꯥꯐꯤꯀꯤꯡ, ꯍ꯭ꯌꯨꯃꯦꯟ ꯇ꯭ꯔꯥꯐꯤꯀꯤꯡ, ꯑꯗꯨꯒ ꯐꯣꯔꯁ ꯂꯦꯕꯔ ꯅꯠꯇ꯭ꯔ ꯐꯣꯔꯁ ꯂꯦꯕꯔ ꯍꯥꯏꯁꯤꯗ ꯆꯜꯂꯤꯁꯦ ꯀꯩ ꯀꯩꯅꯣ ꯍꯥꯏꯔꯒꯗꯤ ꯍꯧꯖꯤꯛꯀꯤ ꯕꯣꯟꯗꯦꯗ ꯂꯦꯕꯔꯁꯨ ꯌꯥꯎꯔꯦꯀꯣ, ꯕꯦꯒꯔꯁꯨ ꯌꯥꯎꯔꯦ ꯀꯣ꯫ ꯑꯗꯣ ꯃꯁꯤꯁꯦ ꯌꯥꯗꯦ, ꯊꯤꯡꯉꯦ ꯀꯣ, ꯄ꯭ꯔꯣꯍꯤꯕꯤꯁꯟꯅꯦꯕ 23ꯁꯤꯗꯀꯣ, ꯑꯥꯔꯇꯤꯀꯜ ꯅꯝꯕꯔ 23ꯒꯤ ꯃꯇꯨꯡ ꯏꯟꯅ꯫ ꯕꯣꯟꯗꯦꯗ ꯂꯦꯕꯔꯁꯦ ꯁꯤꯁꯦ ꯊꯤꯡꯅꯕꯒꯤꯗꯃꯛꯇ ꯑꯥꯔꯇꯤꯀꯜ ꯁꯤꯗ ꯑꯥꯔꯇꯤꯀꯜ ꯂꯩꯔꯦ꯫ ꯑꯗꯨꯗꯨꯒ ꯀꯩꯗꯧꯒꯦ ꯍꯥꯏꯔꯀꯥꯟꯗ ꯑꯦꯛꯁꯨ ꯂꯩ꯫ ꯑꯦꯛꯁꯤꯅ ꯀꯔꯝꯕ ꯑꯦꯛꯅꯣ ꯍꯥꯏꯔꯒꯗꯤ, ꯑꯦꯛꯇ ꯕꯣꯟꯗꯦꯗ ꯂꯦꯕꯔ system Abolition Act ꯀꯣ, 1976꯫ ꯌꯦꯡꯉꯣ, 1976 ꯍꯥꯏꯕꯁꯦ ꯍꯧꯖꯤꯛ ꯀꯌꯥꯅꯣ? 2026 ꯅꯠꯇ꯭ꯔꯥ? 50 ꯌꯔꯁ ꯁꯨꯔꯦꯕ꯫ ꯑꯗꯨꯒꯤ 50 ꯌꯔꯁ ꯁꯨꯕꯒꯤ ꯑꯣꯏꯅ ꯕꯣꯟꯗꯦꯗ ꯂꯦꯕꯔꯒꯤ ꯃꯇꯥꯡꯁꯤꯗ ꯀꯣꯏꯁꯟ ꯂꯥꯛꯄ ꯌꯥꯏꯑꯕ ꯄꯩꯈꯥꯗꯀꯣ꯫ ꯍꯧꯖꯤꯛ ꯍꯧꯖꯤꯛ ꯀꯃꯥꯏꯅ ꯇꯧꯔꯤꯒꯦ, ꯕꯣꯟꯗꯦꯗ ꯂꯦꯕꯔꯁꯦ ꯀꯩꯗꯧꯔꯒꯦ, ꯍꯥ? ꯀꯣ, ꯑꯗꯨꯗꯨꯅꯤ ꯃꯥꯅ ꯍꯥꯏꯁꯦ ꯀꯩꯅꯣ ꯍꯥꯏꯔꯀꯥꯟꯗ, ꯁꯤꯒꯤ ꯑꯦꯛꯁꯤꯒꯤ ꯃꯇꯨꯡ ꯏꯟꯅ ꯀꯔꯤꯒꯨꯝꯕ ꯕꯣꯟꯗꯦꯗ ꯂꯦꯕꯔꯁꯤꯗ, ꯕꯣꯟꯗꯦꯗ ꯂꯦꯕꯔ ꯀꯣ, ꯕꯣꯟꯗꯦꯗ ꯂꯦꯕꯔꯁꯤꯗ ꯂꯩꯔꯝꯕ ꯃꯤꯁꯦ, ꯂꯦꯕꯔꯁꯤꯗ ꯂꯩꯔꯝꯕ ꯃꯤꯁꯦ ꯔꯦꯁꯀ꯭ꯌꯨ ꯇꯧꯔꯕ, ꯔꯦꯁꯀ꯭ꯌꯨ ꯇꯧ ꯇꯥꯔꯒꯗꯤ, ꯔꯦꯁꯀ꯭ꯌꯨ ꯑꯦꯛ ꯇꯧꯕ ꯃꯇꯝꯗ ꯃꯥꯒꯤ ꯗꯦꯞ ꯄꯨꯝꯕꯁꯦ ꯀꯣꯛꯇꯣꯏꯅꯦꯕ꯫ ꯗꯦꯞꯁꯦ ꯑꯦꯛꯁꯇꯤꯡꯒ꯭ꯋꯤꯁ, ꯗꯦꯞ ꯑꯦꯛꯁꯇꯤꯡꯒ꯭ꯋꯤꯁ ꯍꯥꯏꯕꯀꯣ, ꯑꯦꯛꯁꯇꯤꯡꯒ꯭ꯋꯤꯁ꯫ ꯄꯩꯁꯥ ꯇꯣꯜꯂꯝꯕ ꯄꯨꯝꯅꯃꯛ, ꯑꯗꯨꯗꯒꯤ ꯀꯔꯤ ꯀꯔꯥ ꯇꯣꯜꯂꯝꯕ ꯄꯨꯝꯅꯃꯛꯁꯦ ꯗꯦꯞꯁꯦ ꯀꯣꯛꯇꯣꯏꯅꯦ꯫ ꯕꯣꯟꯗꯦꯗ ꯂꯦꯕꯔꯁꯦ ꯀꯌꯥꯃꯨꯛ ꯌꯥꯝ ꯐꯠꯇꯒꯦ ꯍꯥꯏꯔꯀꯥꯟꯗ, ꯑꯩꯒꯤ ꯏꯃꯥ ꯏꯄꯥꯗꯨꯅ ꯄꯩꯁꯥ ꯇꯣꯜꯂꯝ ꯇꯥꯔꯒꯗꯤ ꯑꯩꯒꯤ ꯏꯃꯥ ꯏꯄꯥꯗꯨꯒꯤ ꯃꯍꯨꯠꯇ ꯑꯩꯅ ꯑꯣꯏꯅ ꯃꯤꯅꯥꯏ ꯑꯣꯏꯗꯣꯏꯅꯦꯕ, ꯑꯗꯒꯤ ꯑꯩꯒꯤ ꯏꯆꯥꯗꯨꯁꯨ ꯑꯗꯨꯝ ꯃꯤꯅꯥꯏ ꯑꯣꯏꯗꯣꯏꯅꯦ ꯁꯨꯃꯥꯏ ꯁꯨꯝ ꯄꯩꯁꯥꯗꯣ ꯁꯤꯡ ꯉꯝꯗꯕꯒꯤꯀꯣ꯫ ꯑꯗꯨꯗꯨꯅꯤ ꯑꯁꯤꯁꯦ ꯀꯩꯗꯧꯒꯦ ꯍꯥꯏꯔꯀꯥꯟꯗ, ꯏꯝꯄ꯭ꯂꯤꯃꯦꯟ ꯇꯧꯕꯁꯤꯅ ꯀꯅꯥꯅ, ꯕꯣꯟꯗꯦꯗ ꯂꯦꯕꯔꯒꯤ ꯏꯝꯄ꯭ꯂꯤꯃꯦꯟ ꯇꯧꯕꯁꯤꯅ ꯀꯅꯥꯅ ꯇꯧꯒꯦ ꯍꯥꯏꯔꯒꯗꯤ DM, district ꯃꯦꯖꯤꯁꯇ꯭ꯔꯦꯠꯅ ꯇꯧꯗꯣꯏꯅꯤꯀꯣ꯫ ꯑꯗꯨꯒꯤ ꯀꯃꯤꯇꯤꯁꯨ ꯁꯦꯝꯃꯤꯀꯣ, ꯚꯤꯖꯤꯂꯦꯟꯁ ꯀꯃꯤꯇꯤ ꯀꯣ꯫ ꯑꯗꯨꯒ ꯁ꯭ꯀꯤꯝꯁꯨ ꯂꯩ, ꯃꯥꯒꯤ ꯁ꯭ꯀꯤꯝꯁꯦ 100% ꯁ꯭ꯀꯤꯝꯗ ꯀꯩꯗꯧꯒꯦ ꯍꯥꯏꯔꯀꯥꯟꯗ, ꯁ꯭ꯀꯤꯝꯁꯨ ꯂꯩ, 100% ꯁꯦꯟꯇ꯭ꯔꯦꯜ ꯒꯣꯚꯔꯟꯃꯦꯟꯠꯅ ꯐꯟ ꯇꯧꯕ ꯁ꯭ꯀꯤꯝ ꯂꯩꯀꯣ꯫ ꯑꯗꯣ ꯀꯩꯒꯨꯝꯕ ꯔꯦꯁꯀ꯭ꯌꯨ ꯇꯧꯔꯕ, ꯔꯦꯁꯀ꯭ꯌꯨ ꯇꯧ ꯇꯥꯔꯒꯗꯤ ꯃꯣꯏꯅ ꯀꯩꯗꯧꯒꯦ ꯍꯥꯏꯔꯀꯥꯟꯗ, ꯔꯦꯁꯀ꯭ꯌꯨ ꯍꯦꯛ ꯇꯧꯔꯛꯑꯕ ꯑꯗꯨ ꯇꯥꯔꯒꯗꯤ 30,000 ꯀꯝꯄꯦꯟꯁꯦꯁꯟ, ꯔꯦꯁꯀ꯭ꯌꯨ ꯀꯝꯄꯦꯟꯁꯦꯁꯟ ꯑꯣꯏꯅ ꯄꯤꯅꯦꯕ, 30K ꯀꯣ꯫ ꯑꯗꯨꯒ ꯀꯩꯗꯧꯒꯦ ꯍꯥꯏꯔꯀꯥꯟꯗ, ꯑꯦꯁꯤꯁꯇꯦꯟ, ꯍꯥꯏꯗꯤ ꯑꯦꯁꯤꯁꯇꯦꯟꯁ ꯑꯇꯣꯞꯄ 30K ꯑꯃ ꯍꯦꯛ ꯔꯦꯁꯀ꯭ꯌꯨ ꯇꯧꯕꯗ ꯄꯤꯔꯅꯤ꯫ ꯑꯗꯨꯗꯨꯒ ꯃꯥꯁꯨ ꯍꯤꯡꯖ ꯉꯝꯖꯅꯕ 1 ꯂꯥꯈ, 2 ꯂꯥꯈ, 1 ꯂꯥꯈ ꯄꯤꯕꯁꯨ ꯌꯥꯎꯏ, ꯅꯨꯄꯥꯗꯅ 1 ꯂꯥꯈ ꯄꯤ, ꯅꯠꯇ꯭ꯔꯒ 2 ꯂꯥꯈ ꯄꯤꯕꯁꯨ ꯌꯥꯎꯏ, ꯅꯨꯄꯤꯗꯅ 2 ꯂꯥꯈ, ꯅꯠꯇ꯭ꯔꯒ ꯆꯤꯜꯗ꯭ꯔꯦꯟꯗꯅ 2 ꯂꯥꯈ꯫ ꯑꯗꯒꯤ ꯚꯜꯅꯔꯦꯕꯜ ꯒ꯭ꯔꯨꯞꯇ, ꯍꯥꯏꯕꯗꯤ ꯗꯤꯁꯑꯦꯕꯜ ꯅꯠꯇ꯭ꯔꯒ ꯑꯇꯣꯞ ꯑꯇꯣꯞꯄ ꯑꯣꯏꯇꯥꯔꯒꯗꯤ 3 ꯂꯥꯈ ꯄꯤꯕ ꯄꯤꯌꯦꯕꯀꯣ, ꯁ꯭ꯀꯤꯝꯁꯤꯅ꯫ ꯀꯩꯅꯣ ꯁ꯭ꯀꯤꯝꯁꯦ ꯈꯪꯉꯅꯤꯀꯣ꯫ ꯍꯥꯏꯗꯤ ꯑꯗꯨꯗꯨꯅꯤ꯫ ꯑꯗꯨꯕꯨ ꯍꯧꯖꯤꯛ ꯍꯧꯖꯤꯛ ꯀꯃꯥꯏꯅ ꯇꯧꯔꯤꯒꯦꯕ? ꯍꯧꯖꯤꯛ ꯍꯧꯖꯤꯛꯁꯦ ꯃꯁꯤꯒꯤ ꯀꯩꯅꯣꯁꯦ, ꯕꯣꯟꯗꯦꯗ ꯂꯦꯕꯔꯁꯦ ꯐꯖꯅ ꯂꯩꯔꯤꯕ꯭ꯔꯥ ꯀꯣ, ꯂꯩꯔꯤꯕ꯭ꯔꯥ ꯀꯃꯥꯏꯅ ꯇꯧꯔꯤꯒꯦ ꯁꯤꯅꯦꯕꯀꯣ꯫ ꯕꯣꯟꯗꯦꯗ ꯂꯦꯕꯔꯁꯦ ꯂꯩꯔꯤꯀꯣ, ꯕꯣꯟꯗꯦꯗ ꯂꯦꯕꯔꯁꯦ ꯂꯩꯔꯤ꯫ ꯕꯣꯟꯗꯦꯗ ꯂꯦꯕꯔꯁꯤꯒꯤ ꯃꯇꯥꯡꯗ ꯃꯥꯅ, ꯃꯥꯒꯤꯁꯦ, ꯁꯤꯒꯤ ꯑꯥꯔꯇꯤꯀꯜꯁꯤꯗ ꯍꯥꯏꯕꯁꯦꯀꯣ, ꯀꯔꯤꯅꯣ ꯄꯪꯆꯣꯡꯗ ꯆꯣꯡꯉꯤꯁꯦ? ꯕꯣꯟꯗꯦꯗ ꯂꯦꯕꯔꯒꯤ ꯃꯇꯥꯡꯁꯤꯗ ꯃꯥꯅ ꯁꯤꯗꯩꯁꯤꯗ ꯍꯥꯏꯕꯁꯦ, ꯁꯤꯗꯩꯁꯤꯗ ꯍꯥꯏꯕꯁꯦ ꯀꯔꯤ ꯀꯔꯤ ꯍꯥꯏꯒꯦ ꯍꯥꯏꯔꯀꯥꯟꯗ, ꯑꯩꯈꯣꯏꯒꯤ ꯍꯧꯖꯤꯛ ꯍꯧꯖꯤꯛꯁꯦ ꯆꯦꯂꯦꯟꯖ ꯃꯌꯥꯝ ꯑꯃ ꯂꯩꯌꯦꯕ, ꯂꯥꯏꯛ ꯑꯩꯈꯣꯏꯒꯤ ꯃꯁꯤꯒꯤ ꯑꯦꯛꯁꯤꯒꯤ ꯃꯇꯨꯡ ꯏꯟꯅ ꯐꯟ ꯈꯔ ꯀꯩꯅꯣꯗ ꯆꯦꯂꯦꯟꯖ ꯍꯥꯏꯇꯥꯔꯦ, ꯆꯦꯂꯦꯟꯖꯁꯦ ꯀꯩ ꯀꯩꯅꯣ ꯍꯥꯏꯔꯒꯗꯤ ꯍꯧꯖꯤꯛ ꯍꯧꯖꯤꯛ ꯂꯩꯔꯤꯁꯤꯗ ꯑꯩꯈꯣꯏꯒꯤ ꯑꯦꯗꯃꯤꯅꯤꯁꯇ꯭ꯔꯦꯁꯟ ꯒꯦꯞ ꯍꯥꯏꯇꯥꯔꯦꯀꯣ, ꯑꯦꯗꯃꯤꯅꯤꯁꯇ꯭ꯔꯦꯁꯟ ꯒꯦꯞ, ꯑꯦꯗꯃꯤꯅꯤꯁꯇ꯭ꯔꯦꯁꯟ ꯒꯦꯞ ꯃꯌꯥꯝ ꯑꯃ ꯂꯩꯌꯦꯕ꯫ ꯂꯥꯏꯛ ꯑꯩꯈꯣꯏꯒꯤ ꯀꯩ ꯍꯥꯏꯅꯤ, ꯃꯁꯤꯒꯤ, ꯁꯤꯒꯤ ꯀꯩꯅꯣꯁꯦ, ꯁꯦꯟꯊꯪꯁꯦ, ꯁ꯭ꯀꯤꯝꯁꯤꯒꯤ 30K, 1 ꯂꯥꯈ, 2 ꯂꯥꯈ, 3 ꯂꯥꯈ ꯄꯤꯒꯗꯕꯁꯦ ꯄꯤꯗꯕ ꯀꯣ, ꯁꯤꯒꯤꯁꯦ ꯄꯤꯕꯤꯗꯕ, ꯍꯥꯏꯗꯤ ꯕ꯭ꯌꯨꯔꯣꯀ꯭ꯔꯦꯠꯁꯤꯅ ꯈꯨꯠ ꯊꯤꯡꯖꯤꯟꯕꯒꯨꯝꯕ ꯑꯗꯨꯒꯨꯝꯕ ꯇꯧꯕꯀꯣ꯫ ꯑꯗꯒꯤ ꯕꯣꯟꯗꯦꯗ ꯂꯦꯕꯔꯅꯦꯁꯦ ꯄ꯭ꯔꯨꯞ ꯇꯧꯗꯣꯏꯅꯦꯕ꯫ ꯄ꯭ꯔꯨꯞ ꯇꯧꯅꯕ ꯍꯣꯠꯅꯕ ꯃꯇꯝꯁꯤꯗ ꯑꯩꯈꯣꯏꯒꯤ ꯀꯩꯗꯧꯒꯦ ꯍꯥꯏꯔꯀꯥꯟꯗ, ꯁꯃꯔꯤ ꯇ꯭ꯔꯥꯌꯦꯜ ꯍꯥꯏꯇꯥꯔꯦ꯫ ꯍꯥꯏꯗꯤ ꯅꯪꯁꯦ ꯕꯣꯟꯗꯦꯗ ꯂꯦꯕꯔꯒꯤ ꯇ꯭ꯔꯥꯌꯦꯜ ꯑꯃ ꯆꯠꯊꯗꯣꯏꯅꯦ, ꯕꯣꯟꯗꯦꯗ ꯂꯦꯕꯔ ꯅꯠꯇ꯭ꯔꯕ ꯍꯥꯏꯁꯦ ꯀꯣ꯫ ꯁꯃꯔꯤ ꯇ꯭ꯔꯥꯌꯦꯜꯁꯤꯗꯁꯨ ꯀꯩꯗꯧꯒꯦ ꯍꯥꯏꯔꯀꯥꯟꯗ, ꯍꯧꯖꯤꯛꯀꯤ ꯍꯥꯏꯔꯤꯕ ꯄꯣꯠꯁꯦ ꯃꯦꯖꯤꯁꯇ꯭ꯔꯦꯠꯇ ꯄꯨꯊꯣꯛꯇꯣꯏꯅꯦ ꯈꯣꯠꯇꯣꯏꯅꯦ꯫ ꯄꯩꯁꯥ ꯂꯩꯇꯕ ꯃꯤꯒꯤ ꯃꯤꯅꯥꯏꯗꯧꯅ ꯊꯕꯛ ꯇꯧꯔꯝꯕ ꯃꯤꯗꯨꯗ ꯀꯣꯔꯠꯇ ꯀꯃꯥꯏꯅ ꯆꯠꯂꯨꯗꯣꯏꯅꯣꯀꯣ, ꯃꯦꯖꯤꯁꯇ꯭ꯔꯦꯠꯇ ꯀꯃꯥꯏꯅ ꯇꯧꯔꯨꯗꯣꯏꯅꯣ ꯀꯣ꯫ ꯑꯗꯒꯤ ꯑꯇꯣꯞ ꯑꯇꯣꯞꯄ ꯁ꯭ꯀꯤꯝ ꯃꯌꯥꯝ ꯑꯃꯁꯨ ꯂꯩꯕ, ꯂꯥꯏꯛ MGNREGA ꯂꯩꯀꯣ, PMA housing ꯂꯩ, ꯅꯞꯁꯥ ꯂꯩ꯫ ꯁꯤꯒꯨꯝꯕ ꯃꯌꯥꯝꯁꯤꯡꯁꯤꯒ ꯑꯃꯠꯇ, ꯍꯥꯏꯗꯤ ꯕꯣꯟꯗꯦꯗ ꯂꯦꯕꯔꯁꯤꯒ ꯑꯝꯇ ꯆꯥꯟꯅꯗꯦꯕ꯫ ꯀꯩꯅꯣ ꯍꯥꯏꯗꯤ ꯕꯣꯟꯗꯦꯗ ꯂꯦꯕꯔꯗꯒꯤ ꯊꯣꯛꯂꯛꯄ ꯃꯥꯁꯦ ꯔꯦꯁꯀ꯭ꯌꯨ ꯇꯧꯔꯀꯥꯟꯗ ꯖꯣꯕ ꯀꯥꯔꯗ ꯄꯥꯏꯍꯟꯕꯕꯨ ꯑꯣꯏꯒꯦꯔꯥ, ꯃꯥꯒꯤ ꯍꯥꯎꯁ, ꯌꯨꯝ ꯁꯥꯕꯤꯅꯕ ꯑꯣꯏꯒꯦꯔꯥ, ꯅꯞꯁꯥꯗ ꯆꯦꯡ ꯀꯩꯅꯣ ꯇꯧ, ꯍꯥꯏꯗꯤ ꯄꯩꯁꯥ, ꯐꯨꯗ ꯁꯦꯀ꯭ꯌꯨꯔꯤꯇꯤꯒꯤ ꯄꯩꯁꯥ ꯄꯤꯕ, ꯆꯦꯡ ꯌꯦꯟꯕꯤꯅꯕꯒꯤ ꯆꯦꯡꯒꯤ ꯀꯥꯔꯗ ꯁꯥꯕꯤꯕ ꯑꯣꯏꯒꯦꯔꯥ, ꯑꯗꯨꯒꯨꯝꯕꯒ ꯀꯔꯤꯝ ꯃꯔꯤ ꯂꯩꯅꯗꯕꯗꯣ, ꯅꯣꯠ ꯔꯤꯂꯦꯁꯟ ꯑꯃꯠꯇ ꯊꯝꯕꯤꯗꯕꯗꯣ꯫ ꯑꯁꯦꯡꯕꯒꯤꯗꯤ ꯊꯝꯕꯤ ꯇꯥꯔꯒꯗꯤ ꯑꯦꯗꯃꯤꯅꯤꯁꯇ꯭ꯔꯦꯁꯟꯗꯣ ꯐꯖꯅ ꯇꯧꯕ ꯉꯝꯗꯣꯏꯅꯤꯗꯅꯀꯣ꯫ ꯑꯗꯒꯤ ꯗꯦꯇꯥ ꯒꯦꯞ, ꯍꯧꯖꯤꯛ ꯍꯧꯖꯤꯛ ꯁꯤꯖꯤꯟꯅꯔꯤꯕ ꯗꯦꯇꯥꯁꯦ 2011ꯒꯤ ꯗꯦꯇꯥꯅꯦꯕ, ꯌꯥꯝꯅ ꯑꯣꯜ ꯑꯣꯏꯔꯦꯕ꯫ ꯑꯗꯨꯗꯨꯅ ꯕꯣꯟꯗꯦꯗ ꯂꯦꯕꯔꯁꯦ ꯃꯌꯥꯝ ꯑꯃ ꯂꯩꯔꯝꯕꯁꯨ ꯌꯥꯏꯑꯕꯀꯣ꯫ ꯑꯗꯨꯒꯨꯝꯕ ꯆꯦꯂꯦꯟꯖ ꯈꯔ ꯂꯩꯌꯦꯅ ꯁꯤꯗꯩꯗ ꯍꯥꯏꯀꯣ꯫ ꯅꯦꯛꯁ ꯑꯥꯔꯇꯤꯀꯜ ꯑꯃ ꯌꯦꯡꯁꯤ꯫ ꯁꯤꯁꯤꯅ ꯅꯍꯥꯟꯃꯨꯛꯀꯤ, ꯑꯩꯅ ꯅꯍꯥꯟꯃꯨꯛ ꯍꯥꯏꯖꯈꯤꯕ RTIꯒ ꯀꯩꯗꯧꯕ, DPDP, Digital Personal Data Protection Act 2023ꯒ ꯑꯅꯤꯗꯨꯒꯤ ꯈꯟꯅꯕꯗꯨꯅꯤꯀꯣ꯫ RTIꯒꯤ ꯄꯥꯋꯔꯁꯦ DPDP ꯑꯦꯛꯁꯤꯅ ꯂꯣꯏꯅꯃꯛ ꯂꯧꯊꯣꯛꯄꯤꯈ꯭ꯔꯦꯀꯣ ꯍꯧꯖꯤꯛꯁꯦ꯫ ꯍꯥꯏꯗꯤ DPDP ꯑꯦꯛꯁꯤꯅ ꯉꯝꯈ꯭ꯔꯦꯕ ꯃꯤꯅꯤꯡꯁꯦ꯫ ꯑꯗꯨꯗꯨꯅꯤꯀꯣ, ꯍꯥꯏꯗꯤ RTIꯒꯤ ꯃꯇꯨꯡ ꯏꯟꯅ ꯄꯕ꯭ꯂꯤꯛꯀꯤ ꯏꯟꯇꯔꯦꯁꯇ ꯑꯩꯈꯣꯏꯒꯤ ꯏꯟꯐꯣꯔꯃꯦꯁꯟꯁꯦ, ꯄꯥꯔꯁꯣꯅꯦꯜ ꯗꯦꯇꯥꯁꯦ ꯄꯕ꯭ꯂꯤꯛ ꯏꯟꯇꯔꯦꯁꯅ ꯍꯦꯟꯅ ꯏꯝꯄꯣꯔꯇꯦꯟ ꯑꯣꯏꯔꯝꯕꯅꯦꯕ꯫ ꯍꯥꯏꯕꯗꯤ RTI ꯍꯥꯟꯅ ꯑꯣꯏꯔꯝꯃꯤꯁꯦ, ꯑꯩ ꯃꯃꯥꯡꯗꯁꯨ ꯁꯤꯁꯦ ꯑꯦꯛꯁꯄ꯭ꯂꯦꯟ ꯇꯧꯈ꯭ꯔꯦꯀꯣ꯫ RTIꯒꯤ ꯍꯥꯟꯅ ꯑꯣꯏꯔꯝꯃꯤꯁꯦ ꯀꯩꯅꯣꯕ? ꯄꯥꯔꯁꯣꯅꯦꯜ ꯗꯦꯇꯥꯁꯤꯒ, ꯄꯥꯔꯁꯣꯅꯦꯜ ꯗꯦꯇꯥ ꯍꯥꯏꯕꯗꯤ ꯑꯦꯅꯤ MLA ꯑꯃꯒꯤ ꯑꯣꯏꯒꯦꯔꯥ, ꯄꯕ꯭ꯂꯤꯛ ꯐꯤꯒꯔ ꯑꯃꯒꯤ ꯑꯣꯏꯒꯦꯔꯥ, ꯄꯥꯔꯁꯣꯅꯦꯜ ꯗꯦꯇꯥꯁꯤꯒ ꯀꯩꯗꯧꯒꯦ ꯍꯥꯏꯔꯀꯥꯟꯗ, ꯆꯥꯡ ꯌꯦꯡꯅꯕ ꯃꯇꯝꯗ ꯄꯥꯔꯁꯣꯅꯦꯜ ꯗꯦꯇꯥꯁꯤꯒ ꯑꯩꯈꯣꯏꯒꯤ ꯄꯕ꯭ꯂꯤꯛ ꯏꯟꯇꯔꯦꯁꯁꯤꯒ, ꯄꯕ꯭ꯂꯤꯛ ꯏꯟꯇꯔꯦꯁꯁꯤꯅ ꯍꯦꯟꯅ ꯆꯥꯎ ꯇꯥꯔꯒꯗꯤ ꯏꯟꯐꯣꯔꯃꯦꯁꯟꯁꯦ ꯔꯤꯂꯤꯁ ꯇꯧꯔꯛꯀꯗꯣꯏꯅꯤ꯫ ꯄꯕ꯭ꯂꯤꯛ ꯏꯟꯇꯔꯦꯁꯁꯤꯅ ꯍꯦꯟꯅ ꯆꯥꯎꯕ, ꯈꯨꯗꯝ ꯑꯣꯏꯅ MLA ꯃꯟꯇ꯭ꯔꯤ ꯑꯃꯒꯤ ꯂꯥꯏꯔꯤꯛ ꯇꯝꯕꯒꯤ ꯅꯠꯇ꯭ꯔꯒ ꯁꯥꯔꯇꯤꯐꯤꯀꯦꯠ ꯀꯔꯤ ꯀꯔꯥ, ꯃꯥꯒꯤ ꯄꯩꯁꯥ ꯀꯌꯥꯝ ꯄꯥꯏ ꯈꯣꯠꯂꯤ, ꯑꯗꯨ ꯃꯌꯥꯝꯁꯤꯡꯗꯣ ꯄꯕ꯭ꯂꯤꯛ ꯏꯟꯇꯔꯦꯁꯅꯦꯕ꯫ ꯃꯁꯤꯁꯤꯡꯁꯦ ꯄꯕ꯭ꯂꯤꯛ ꯏꯟꯇꯔꯦꯁ ꯑꯣꯏꯕꯅꯤꯅ RTIꯅ ꯍꯥꯏꯔꯤꯁꯦ ꯀꯩꯅꯣ? ꯄꯥꯔꯁꯣꯅꯦꯜ ꯗꯦꯇꯥꯗꯨꯗꯒꯤ ꯄꯕ꯭ꯂꯤꯛ ꯏꯟꯇꯔꯦꯁꯅ ꯍꯦꯟꯅ ꯏꯝꯄꯣꯔꯇꯦꯟ ꯑꯣꯏꯔꯦꯕ꯫ ꯁꯣ ꯃꯗꯨꯒꯤ ꯏꯟꯐꯣꯔꯃꯦꯁꯟꯗꯣ ꯔꯤꯂꯤꯁ ꯇꯧꯔꯛꯀꯗꯕꯅꯦꯕ꯫ ꯏꯟꯐꯣꯔꯃꯦꯁꯟꯗ ꯔꯤꯂꯤꯁ ꯇꯧꯔꯛꯀꯗꯕꯅꯦꯕ꯫ ꯍꯥꯏꯔꯤꯕ ꯄꯣꯠꯁꯦ DPDP ꯑꯦꯛꯁꯤꯅ ꯄꯨꯔꯥ ꯀꯦꯟꯁꯦꯜ ꯑꯥꯎꯠ ꯇꯧꯈ꯭ꯔꯦꯕ꯫ ꯄꯔꯁꯣꯅꯦꯜ ꯗꯦꯇꯥꯅꯤ ꯍꯥꯏꯔꯒ, ꯄꯔꯁꯣꯅꯦꯜ ꯗꯦꯇꯥꯅ ꯄꯕ꯭ꯂꯤꯛ ꯏꯟꯇꯔꯦꯁꯅ ꯍꯦꯟꯅ ꯉꯝ ꯇꯥꯔꯁꯨ ꯄꯔꯁꯣꯅꯦꯜ ꯗꯦꯇꯥꯅꯤ, ꯄ꯭ꯔꯥꯏꯚꯦꯁꯤ ꯁꯣꯛꯇꯅꯕ ꯄꯔꯁꯣꯅꯦꯜ ꯗꯦꯇꯥꯅ ꯑꯗꯨꯝ ꯉꯝꯍꯟꯈ꯭ꯔꯦꯕ ꯀꯣ꯫ ꯍꯥꯏꯕꯗꯤ ꯄꯕ꯭ꯂꯤꯛ ꯏꯟꯇꯔꯦꯁ ꯍꯥꯏꯕ ꯄꯣꯠ ꯑꯃ ꯂꯩꯈꯤꯗ꯭ꯔꯦꯕ DPDPꯗꯗꯤ꯫ ꯁꯣ ꯑꯩꯈꯣꯏꯒꯤ ꯉꯁꯥꯏꯒꯤ MLA ꯃꯟꯇ꯭ꯔꯤꯁꯤꯡꯅ ꯄꯩꯁꯥ ꯀꯌꯥꯝ ꯄꯥꯏ ꯈꯣꯠꯂꯤꯒ ꯍꯥꯏꯕ ꯄꯕ꯭ꯂꯤꯛ ꯏꯟꯇꯔꯦꯁꯇ ꯔꯤꯂꯤꯁ ꯇꯧꯔꯛꯀꯗꯕ ꯄꯣꯠꯁꯤꯡꯁꯦ ꯑꯝꯇ ꯇꯧꯔꯛꯑꯔꯣꯏꯕ DPDP ꯑꯦꯛꯁꯤꯅ꯫ ꯑꯗꯨꯒꯤꯅꯤꯀꯣ, ꯍꯥꯏꯗꯤ ꯑꯗꯨꯗꯩꯗ ꯄꯣꯠ ꯀꯩꯅꯣ ꯈꯔ ꯂꯩꯕꯗꯣ ꯑꯗꯨꯗꯨꯅꯤꯀꯣ꯫ ꯁꯣ ꯑꯗꯨꯒꯤ ꯃꯇꯥꯡꯗꯅꯤ ꯈꯤꯇꯪ ꯀꯩꯅꯣ ꯍꯧꯖꯤꯛ ꯍꯧꯖꯤꯛ ꯁꯨꯄ꯭ꯔꯤꯝ ꯀꯣꯔꯠꯇ ꯀꯔꯤ ꯀꯔꯥ ꯆꯦ ꯊꯥꯅꯔꯤꯕꯅꯤꯅ, ꯃꯥꯒꯤ ꯔꯥꯏꯗꯣ ꯀꯔꯤ ꯇꯥꯔꯛꯑꯒ ꯀꯔꯤ ꯇꯥꯒꯗꯒꯦ ꯍꯥꯏꯕꯗꯨ, ꯑꯗꯨꯒꯤ ꯃꯇꯨꯡ ꯏꯟꯅ ꯌꯦꯡꯁꯤꯀꯣ꯫ ꯀꯟꯁꯇꯤꯇ꯭ꯌꯨꯁꯟ ꯕꯦꯟꯆ ꯑꯃꯅ ꯈꯟꯅꯔꯤꯕ ꯍꯧꯖꯤꯛꯁꯦ ꯀꯟꯅꯀꯣ꯫ ꯅꯦꯛꯁꯇ ꯐ꯭ꯂꯥꯏꯠ ꯑꯣꯚꯔ ꯔꯤꯁꯛ, ꯁꯤꯁꯤꯁꯨ ꯅꯍꯥꯟꯃꯨꯛ ꯊꯥ ꯑꯃ ꯊꯦꯡꯖꯤꯟꯕꯒꯤ ꯀꯩꯅꯣꯗ ꯑꯩꯈꯣꯏꯒꯤ DGCAꯗ, ꯗꯥꯏꯔꯦꯛꯇꯔ ꯖꯦꯅꯔꯦꯜ ꯑꯣꯐ ꯀꯣ, DGCAꯗ ꯗꯥꯏꯔꯦꯛꯇꯔ ꯖꯦꯅꯔꯦꯜ ꯀꯔꯤ, Director General of Civil Aviation ꯀꯣ, ꯃꯤꯅꯤꯁꯇ꯭ꯔꯤ ꯑꯣꯐ ꯁꯤꯚꯤꯜ ꯑꯦꯚꯤꯌꯦꯁꯟꯒꯤ ꯃꯈꯥꯗ ꯂꯩꯕꯗꯣ, ꯃꯗꯨꯗꯨꯅ ꯔꯤꯂꯤꯁ ꯇꯧꯈ꯭ꯔꯦ ꯊꯥ ꯑꯃ ꯀꯣ, 3 ꯃꯟꯁꯂ ꯀꯩꯅꯣ, ꯃꯥꯒꯤ ꯀꯩꯅꯣꯗꯣ, ꯑꯩꯈꯣꯏꯒꯤ ꯀꯔꯤꯒꯨꯝꯕ ꯐꯠꯇꯕ ꯊꯕꯛ, ꯍꯥꯏꯗꯤ ꯑꯩꯈꯣꯏꯒꯤ ꯏꯃꯥꯔꯖꯦꯟꯁꯤ ꯗꯣꯔꯗꯕꯨ ꯑꯣꯏꯒꯦꯔꯥ, ꯁꯥꯎꯇꯤꯡ ꯑꯣꯏꯒꯦꯔꯥ, ꯑꯃꯕꯨ ꯇꯧꯔꯕ, ꯑꯗꯨ ꯑꯣꯏꯇꯥꯔꯒꯗꯤ ꯃꯥꯗꯣ ꯍꯥꯏꯗꯤ ꯄꯥꯏꯕ ꯈꯣꯠꯄꯗ ꯗꯤꯁꯇꯔꯕ ꯇꯧꯔꯕ, ꯚꯔꯕꯦꯜ ꯑꯦꯕ꯭ꯌꯨꯁꯃꯦꯟ ꯇꯧꯔꯕ, ꯑꯗꯨ ꯑꯣꯏꯇꯥꯔꯒꯗꯤ ꯑꯦꯔꯣꯄ꯭ꯂꯦꯟ ꯃꯅꯨꯡꯗꯀꯣ, ꯑꯗꯨ ꯑꯣꯏꯇꯥꯔꯗꯤ DGCAꯅ ꯍꯥꯏꯁꯦ 3 ꯃꯟꯁ ꯑꯦꯔꯣꯄ꯭ꯂꯦꯟ ꯇꯣꯡꯕ ꯌꯥꯔꯣꯏꯗꯣꯏꯅꯦꯕ꯫ ꯑꯗꯣ 3 ꯃꯟꯁ ꯍꯥꯏꯁꯦ ꯚꯔꯕꯦꯜꯅꯦꯕ꯫ ꯑꯗꯣ ꯀꯔꯤꯒꯨꯝꯕ ꯈꯨꯠ ꯁꯥ ꯌꯥꯎꯅꯗꯅ ꯐꯨꯗꯠ ꯆꯩꯅꯕ ꯇꯧꯔꯗꯤ 6 ꯃꯟꯁ ꯑꯣꯏꯕꯁꯨ ꯌꯥꯏꯑꯕ꯫ ꯑꯗꯨꯒ ꯀꯔꯤꯒꯨꯝꯕ ꯂꯥꯏꯐ ꯊ꯭ꯔꯦꯇꯅꯤꯡ ꯑꯣꯏꯕ, ꯁꯤꯕ, ꯃꯤ ꯁꯤꯕ ꯈꯣꯠꯄꯒꯤ ꯇꯧ ꯇꯥꯔꯒꯗꯤ 2 ꯌꯔꯁ ꯑꯣꯔ ꯃꯣꯔ ꯑꯗꯨꯝ ꯇꯧꯕ ꯌꯥꯏ, ꯊꯤꯡꯕ ꯌꯥꯔꯦꯀꯣ꯫ ꯑꯗꯨꯗꯨꯅꯤꯀꯣ, ꯆꯦꯛꯁꯤꯟꯒꯗꯕꯅꯤ꯫ ꯑꯗꯣ ꯃꯥ ꯍꯥꯏꯁꯦ ꯀꯩꯅꯣ ꯍꯥꯏꯔꯀꯥꯟꯗ, DGCAꯒꯤ ꯃꯥꯁꯦ ꯉꯁꯥꯏ ꯊꯣꯛꯂꯛꯏꯕ ꯃꯥꯒꯤ ꯔꯨꯜ ꯑꯦꯟ ꯔꯤꯒꯨꯂꯦꯁꯟꯁꯦ ꯌꯥꯝꯅ, ꯍꯥꯏꯗꯤ, ꯑꯣꯚꯔ ꯔꯤꯆꯤꯡ ꯑꯣꯏ ꯍꯥꯏꯕ, ꯍꯥꯏꯗꯤ ꯌꯥꯝꯅ ꯍꯦꯟꯖꯟꯕ ꯑꯣꯏ ꯍꯥꯏꯕꯀꯣ, ꯍꯦꯟꯖꯟꯕ ꯑꯣꯏ꯫ ꯃꯤꯅꯤꯡꯗꯤ ꯀꯩꯅꯣ ꯍꯥꯏꯔꯀꯥꯟꯗ, ꯒ꯭ꯂꯣꯕꯦꯜꯒꯤ ꯏꯟꯇꯔꯅꯦꯁꯅꯦꯜ ꯔꯨꯜ ꯑꯃ, DGCAꯁꯤꯅ ꯑꯩꯈꯣꯏ ꯏꯟꯗꯤꯌꯥꯒꯤꯅꯤꯗꯅꯀꯣ, ꯑꯗꯣ ꯏꯟꯇꯔꯅꯦꯁꯅꯦꯜꯒꯤ ꯑꯃꯁꯨ ꯂꯩꯌꯦꯕ, ꯑꯣꯔꯒꯅꯥꯏꯖꯦꯁꯟ ꯑꯃ, ꯏꯟꯇꯔꯅꯦꯁꯅꯦꯜ ꯀꯣ, ꯑꯦꯌꯔ ꯇ꯭ꯔꯥꯟꯁꯄꯣꯔꯠ ꯑꯦꯁꯣꯁꯤꯌꯦꯁꯟ ꯀꯣ, ꯏꯟꯇꯔꯅꯦꯁꯅꯦꯜ ꯑꯦꯌꯔ ꯇ꯭ꯔꯥꯟꯁꯄꯣꯔꯠ ꯑꯦꯁꯣꯁꯤꯌꯦꯁꯟ ꯁꯤꯁꯤꯅ ꯀꯩꯗꯧꯒꯦ ꯍꯥꯏꯔꯀꯥꯟꯗ ꯗꯦꯇꯥ ꯔꯤꯂꯤꯁ ꯇꯧꯔꯛꯑꯦꯀꯣ, ꯗꯦꯇꯥ ꯔꯤꯂꯤꯁ ꯇꯧꯔꯛꯑꯦ꯫ ꯑꯗꯒꯤ rules and regulation, rule governing bodyꯗꯤ ꯅꯠꯇꯦ ꯃꯥꯁꯦꯀꯣ꯫ ꯑꯗꯒꯤ ꯒꯣꯚꯔꯅꯤꯡ ꯕꯣꯗꯤꯗ ꯑꯩꯈꯣꯏꯒꯤ ꯀꯩꯅꯣ ꯇꯣꯀꯤꯌꯣ ꯀꯟꯚꯦꯟꯁꯟ ꯀꯥꯏꯅ ꯂꯩꯀꯣ, ꯀꯟꯚꯦꯟꯁꯟ ꯃꯣꯏ ꯇꯣꯀꯤꯌꯣꯗꯒ ꯇꯧꯈꯤꯕ ꯀꯟꯚꯦꯟꯁꯟ ꯀꯥꯏꯅ ꯂꯩꯌꯦꯕ, ꯑꯦꯌꯔꯒꯤ ꯀꯩꯅꯣꯁꯤꯒꯤ, ꯑꯦꯌꯔ ꯇ꯭ꯔꯥꯟꯁꯄꯣꯔꯠꯀꯤ ꯍꯥꯏꯇꯥꯔꯦꯀꯣ꯫ ꯑꯗꯨꯒꯨꯝꯕ ꯃꯌꯥꯝ ꯂꯩ꯫ ꯑꯗꯨꯒꯨꯝꯕ ꯃꯌꯥꯝꯁꯤꯡꯁꯤꯒ ꯌꯦꯡꯅꯔꯨꯔꯒꯗꯤ DGCAꯅ ꯂꯧꯔꯤꯕ ꯉꯁꯥꯏꯒꯤ 3 ꯃꯟꯊꯀꯤ ꯕꯦꯟ ꯇꯧꯕꯁꯦ, ꯃꯁꯤꯁꯦ ꯌꯥꯝꯅ ꯍꯥꯔꯁ ꯑꯣꯏ ꯍꯥꯏꯕꯀꯣ, ꯌꯥꯝꯅ ꯍꯦꯟꯖꯜꯕ ꯑꯣꯏ ꯍꯥꯏꯕꯀꯣ꯫ ꯄꯥꯋꯔ ꯌꯥꯝ ꯄꯤꯕꯒ ꯆꯞ ꯃꯥꯟꯅꯔꯦ ꯁꯤ꯫ 3 ꯃꯟꯊꯁ ꯑꯦꯔꯣꯄ꯭ꯂꯦꯟ ꯇꯣꯡ ꯐꯪꯉꯣꯏꯗꯣꯏꯅꯤꯀꯣ, ꯆꯤꯟ ꯊꯤꯕꯒ ꯉꯥꯡꯉꯨꯔꯗꯤ꯫ From Washington to Delhi, the shadow of Epstein. Epstein ꯐꯥꯏꯜꯒꯤꯗꯣ ꯁꯤꯗ ꯑꯃꯁꯨ ꯂꯩꯔꯦꯀꯣ, ꯑꯦꯞꯁꯇꯦꯟ ꯐꯥꯏꯜꯁꯦ꯫ ꯑꯦꯞꯁꯇꯦꯟ ꯐꯥꯏꯜꯁꯦ ꯁꯤꯗꯩꯁꯤꯗ ꯑꯅꯤꯜ ꯑꯝꯕꯥꯅꯤꯒꯁꯨ ꯌꯥꯎꯕꯅꯤꯀꯣ꯫ ꯑꯩꯈꯣꯏ ꯏꯟꯗꯤꯌꯥꯒꯤ ꯑꯣꯏꯅ ꯌꯥꯎꯔꯤꯁꯦ ꯀꯅꯥ ꯀꯅꯥꯅꯣ ꯍꯥꯏꯔꯒꯗꯤ ꯑꯅꯤꯜ ꯑꯝꯕꯥꯅꯤ꯫ ꯑꯅꯤꯜ ꯑꯝꯕꯥꯅꯤꯁꯦ ꯑꯦꯞꯁꯇꯦꯟ ꯐꯥꯏꯜꯗ ꯏꯃꯦꯜ ꯊꯥꯅꯕ, ꯑꯗꯒꯤ ꯀꯔꯤ, ꯏꯚꯟ ꯑꯅꯤꯜ ꯑꯝꯕꯥꯅꯤꯁꯦ ꯑꯦꯞꯁꯇꯦꯟꯒꯤ ꯃꯌꯨꯝꯗꯒ ꯆꯠꯄ ꯑꯗꯨꯒꯁꯨ ꯌꯥꯎꯕꯅꯤꯀꯣ꯫ ꯑꯗꯩ ꯍꯧꯖꯤꯛ ꯍꯧꯖꯤꯛ ꯀꯜꯆꯔꯦꯜꯒꯤꯔ ꯀꯩꯅꯣ ꯃꯤꯅꯤꯁꯇꯔ, ꯌꯨꯅꯤꯌꯟ ꯃꯤꯅꯤꯁꯇꯔ ꯑꯣꯏꯔꯤꯕ ꯍꯔꯗꯤꯞ ꯄꯨꯔꯤꯁꯤꯒ ꯃꯦꯁꯦꯖ ꯊꯥꯅꯕꯒꯤ ꯌꯥꯎꯕꯅꯤꯀꯣ꯫ ꯑꯗꯨꯗꯨꯅꯤ ꯀꯣ꯫ ꯑꯅꯤꯗꯨ ꯌꯥꯎꯕꯅꯤ꯫ ꯑꯗꯨꯒꯤ ꯃꯇꯥꯡꯗꯗꯤ ꯀꯥ ꯍꯦꯟꯅ ꯑꯦꯛꯖꯥꯝꯒꯤ ꯑꯣꯏꯅꯗꯤ ꯏꯝꯄꯣꯔꯇꯦꯟ ꯑꯣꯏꯗꯦꯀꯣ꯫ ꯑꯇꯣꯞꯄ ꯑꯃꯨꯛ ꯌꯦꯡꯉꯁꯤ꯫ Tehran re-enters the global geopolitical spotlight. ꯃꯁꯤꯁꯤꯅ ꯏꯔꯥꯟꯒꯤ ꯃꯇꯥꯡꯗꯅꯤꯀꯣ꯫ ꯏꯔꯥꯟꯒ ꯏꯟꯗꯤꯌꯥꯒ ꯂꯩꯅꯕ ꯃꯔꯤꯗꯣ ꯍꯥꯏꯐꯦꯠ, ꯀꯩꯅꯣ, ꯏꯔꯥꯟꯒ ꯍꯧꯖꯤꯛꯀ, ꯏꯔꯥꯟꯒ ꯀꯅꯥꯒ, USAꯒ ꯍꯧꯖꯤꯛ ꯅꯣꯡꯃꯩ ꯇꯝꯅꯗꯅ ꯂꯩꯔꯤꯀꯣ ꯍꯧꯖꯤꯛꯁꯦꯀꯣ꯫ ꯅꯣꯡꯃꯩ ꯇꯝꯅꯗꯅ ꯂꯩꯔꯤꯅꯤ꯫ ꯑꯗꯨꯕꯨ ꯃꯕꯥꯅꯤꯒꯤ ꯅꯣꯡꯃꯩ, ꯃꯕꯥꯅꯤ ꯈꯠꯅꯕꯁꯦ ꯀꯔꯤ ꯃꯔꯝꯒꯤ ꯈꯠꯅꯔꯛꯏꯅꯣ ꯍꯥꯏꯕꯗꯨ ꯍꯥꯟꯅ ꯌꯦꯡꯁꯦꯕꯀꯣ꯫ ꯀꯔꯤ ꯃꯔꯝꯒꯤ ꯈꯠꯅꯔꯛꯏꯅꯣ, ꯃꯥꯒꯤ ꯍꯤꯁꯇ꯭ꯔꯤꯗꯣ ꯍꯥꯏꯐꯦꯠ ꯌꯦꯡꯁꯦꯕ ꯀꯣ꯫ ꯍꯤꯁꯇ꯭ꯔꯤꯗꯣ ꯍꯥꯏꯐꯦꯠ ꯌꯦꯡꯁꯤ꯫ ꯑꯩꯈꯣꯏꯒꯤ JCPOA ꯑꯅ ꯑꯃ ꯂꯩꯌꯦꯕꯀꯣ꯫ JCPOA ꯍꯥꯏꯁꯦ ꯀꯩꯅꯣ? Joint Comprehensive Plan of Action ꯍꯥꯏꯅꯀꯣ꯫ Joint Comprehensive Plan of Action ꯍꯥꯏꯅ꯫ ꯃꯁꯤꯁꯦ ꯀꯩꯗꯧꯒꯦ ꯍꯥꯏꯔꯀꯥꯟꯗ, ꯁꯤꯁꯤꯅꯦꯕ, ꯀꯣ, ꯁꯤꯒꯤ ꯑꯦꯒ꯭ꯔꯤꯃꯦꯟꯁꯤꯅꯦꯕ ꯑꯩꯈꯣꯏꯒꯤ ꯁꯥꯏꯟ ꯇꯧꯅꯔꯤꯁꯦ USAꯒ ꯀꯅꯥꯒ, ꯑꯩꯈꯣꯏꯒꯤ ꯀꯩꯅꯣꯒ, ꯏꯔꯥꯟꯒ꯫ ꯀꯔꯝ ꯀꯥꯟꯗ ꯁꯥꯏꯟ ꯇꯧꯅꯕ? 2015ꯗ꯫ ꯀꯔꯤ ꯃꯔꯝꯒꯤ ꯁꯥꯏꯟ ꯇꯧꯅꯔꯤꯕ? ꯅ꯭ꯌꯨꯀ꯭ꯂꯤꯌꯔꯒꯤ, ꯅ꯭ꯌꯨꯀ꯭ꯂꯤꯌꯔ ꯈꯨꯠꯂꯥꯏꯁꯤꯡꯁꯦ, ꯅ꯭ꯌꯨꯀ꯭ꯂꯤꯌꯔ ꯑꯩꯈꯣꯏꯒꯤ ꯏꯟꯔꯤꯆꯃꯦꯟꯒꯤ, ꯏꯟꯔꯤꯆꯃꯦꯟ ꯇꯧꯔꯣꯏ ꯍꯥꯏꯅꯀꯣ, ꯅ꯭ꯌꯨꯀ꯭ꯂꯤꯌꯔ ꯏꯟꯔꯤꯆꯃꯦꯟ ꯇꯧꯔꯣꯏ ꯍꯥꯏꯅ, ꯅ꯭ꯌꯨꯀ꯭ꯂꯤꯌꯔ ꯏꯟꯔꯤꯆꯃꯦꯟ ꯇꯧꯔꯣꯏ, ꯑꯩꯈꯣꯏꯗ ꯊꯝꯃꯤꯕ ꯁꯦꯡꯁꯟꯁꯤꯡꯗꯣ ꯂꯧꯊꯣꯛꯑꯣ ꯍꯥꯏꯅ ꯀꯅꯥ ꯀꯅꯥꯒꯤ ꯃꯔꯛꯇ, ꯀꯅꯥ ꯀꯅꯥꯒꯤ ꯃꯔꯛꯇ? ꯍꯧꯖꯤꯛꯀꯤ ꯀꯔꯤ, P5 countries ꯂꯩꯀꯣ, P5+1 country ꯂꯩꯀꯣ, P5+1 ꯀꯟꯇ꯭ꯔꯤꯅꯦ, ꯑꯗꯒꯤ ꯌꯨꯔꯣꯄꯤꯌꯟ ꯌꯨꯅꯤꯌꯟꯅꯦ, ꯑꯗꯨꯒ ꯀꯅꯥꯒ? ꯏꯔꯥꯟꯒ꯫ P5 country ꯍꯥꯏꯁꯦ ꯀꯩꯅꯣ? P5 country ꯍꯥꯏꯁꯦ ꯑꯇꯩ ꯀꯩꯝ ꯅꯠꯇꯦ, ꯄꯔꯃꯦꯅꯦꯟ, ꯑꯩꯈꯣꯏꯒꯤ UNꯒꯤ ꯄꯔꯃꯦꯅꯦꯟ ꯃꯦꯝꯕꯔ ꯀꯟꯇ꯭ꯔꯤ ꯃꯉꯥꯗꯨꯅꯤꯀꯣ꯫ ꯍꯥꯏꯕꯗꯤ ꯀꯅꯥ ꯀꯅꯥ? USA ꯀꯣ, UK, France, Russia, China ꯀꯣ, ꯄ꯭ꯂꯁ ꯋꯥꯟ ꯍꯥꯏꯁꯤꯅ ꯕ꯭ꯔꯥꯖꯤꯜ, ꯅꯠꯇꯦ, ꯁꯣꯔꯤ, ꯖꯔꯃꯅꯤ, ꯖꯔꯃꯅꯤ꯫ ꯑꯗꯨꯒ ꯀꯩꯗꯧꯕ, ꯁꯤꯒ EUꯁꯨ ꯌꯥꯎꯔꯦꯀꯣ, ꯏꯔꯥꯟꯒ꯫ ꯑꯗꯩꯗ ꯀꯩꯗꯧꯒꯦ ꯍꯥꯏꯔꯀꯥꯟꯗ USAꯁꯦ ꯗꯣꯅꯥꯜꯗ ꯇ꯭ꯔꯝꯞꯁꯤꯅ ꯀꯩꯗꯧꯒꯦ ꯍꯥꯏꯔꯀꯥꯟꯗ 2018ꯗ ꯑꯦꯛꯖꯤꯠ ꯇꯧꯈꯤꯕꯅꯦꯕ, 2018ꯗ ꯊꯣꯛꯈꯤꯕꯅꯦꯕ꯫ ꯑꯗꯨꯗꯨꯒ ꯁꯦꯡꯁꯟ ꯑꯆꯧꯕ ꯃꯌꯥꯝ ꯑꯃ ꯊꯝꯖꯤꯜꯂꯛꯄꯅꯦꯕ USAꯅ ꯇꯧꯔꯤꯁꯦ꯫ 2015ꯗ ꯁꯥꯏꯟ ꯇꯧꯔꯦ, 2018ꯗ ꯊꯣꯛꯑꯒ ꯁꯦꯡꯁꯟ ꯃꯌꯥꯝ ꯑꯃ ꯇꯧꯁꯜꯂꯛꯄꯅꯦ꯫ ꯑꯗꯩꯗꯤ ꯏꯔꯥꯟꯁꯨ ꯁꯥꯎꯗꯅ, ꯑꯗꯨꯗꯩꯗ ꯏꯔꯥꯟꯁꯨ, "ꯑꯩꯈꯣꯏꯁꯨ ꯅ꯭ꯌꯨꯀ꯭ꯂꯤꯌꯔ ꯏꯟꯔꯤꯆꯃꯦꯟ ꯑꯗꯨꯝ ꯇꯧꯔꯒꯦꯅ" ꯅ꯭ꯌꯨꯀ꯭ꯂꯤꯌꯔ ꯏꯟꯔꯤꯆꯃꯦꯟꯁꯨ ꯇꯧꯈꯤꯕꯅꯦ꯫ ꯑꯗꯒꯤ ꯑꯇꯣꯞꯄ ꯌꯨꯔꯣꯄꯤꯌꯟ ꯀꯟꯇ꯭ꯔꯤ ꯃꯌꯥꯝꯅꯁꯨ ꯀꯩꯅꯣ ꯇꯧꯔꯛ, ꯍꯥꯏꯗꯤ ꯁꯦꯡꯁꯟ ꯃꯌꯥꯝ ꯑꯃ ꯇꯧꯁꯜꯂꯛꯑꯦꯀꯣ꯫ ꯑꯗꯨꯅ JCPOꯁꯦ ꯀꯔꯤꯝ ꯀꯥꯟꯅꯗ꯭ꯔꯦꯕꯀꯣ꯫ ꯑꯗꯨꯏ ꯃꯇꯨꯡꯗꯒꯤ ꯀꯩꯗꯧꯒꯦ ꯍꯥꯏꯔꯀꯥꯟꯗ ꯍꯧꯖꯤꯛꯁꯦ ꯇ꯭ꯔꯝꯞꯀ ꯏꯔꯥꯟꯒ ꯗꯤꯜ ꯍꯧꯖꯤꯛ ꯑꯃꯨꯛ ꯇꯧꯅꯗꯣꯏꯒꯤ ꯍꯧꯖꯤꯛ ꯇꯧꯔꯤꯁꯤꯅꯦꯕ꯫ ꯍꯧꯖꯤꯛ ꯑꯃꯨꯛ ꯀꯩꯗꯧꯔꯦ? ꯇ꯭ꯔꯝꯞꯀ ꯏꯔꯥꯟꯒ ꯃꯕꯥꯅꯤ ꯋꯥꯔꯤ ꯁꯥꯟꯅꯔꯤꯅꯦꯕ ꯍꯧꯖꯤꯛꯇꯤꯀꯣ꯫ ꯅꯣꯡꯃꯩ ꯇꯝꯅꯔꯒ ꯂꯩꯔꯤ, ꯋꯥꯔꯤ ꯁꯥꯟꯅꯔꯤ꯫ ꯍꯧꯖꯤꯛ ꯀꯗꯥꯏꯗ ꯁꯥꯟꯅꯔꯤ? ꯑꯣꯃꯥꯟꯗꯀꯣ, ꯑꯣꯃꯥꯟꯗ ꯁꯥꯟꯅꯔꯤ꯫ ꯑꯗꯣ ꯑꯦꯛꯖꯥꯝ ꯄꯣꯏꯟꯠꯀꯤ ꯑꯣꯏꯅꯗꯤ ꯑꯩꯈꯣꯏ ꯏꯟꯗꯤꯌꯥꯗ ꯀꯃꯥꯏꯅ, ꯀꯔꯤ ꯁꯣꯛꯂꯛꯀꯗꯣꯏꯅꯣ, ꯏꯟꯗꯤꯌꯥꯗ ꯀꯔꯤ ꯍꯥꯏꯇꯥꯔꯦ, ꯏꯟꯗꯤꯌꯥꯗ ꯁꯣꯛꯀꯗꯧꯕ ꯃꯔꯝꯁꯤꯡ ꯀꯔꯤ ꯀꯔꯤ ꯂꯩꯒꯦꯕ ꯁꯤꯒꯤꯁꯦ? ꯏꯟꯗꯤꯌꯥꯗ ꯁꯣꯛꯀꯗꯧꯕ ꯃꯔꯝꯁꯦ ꯀꯩꯅꯣ ꯍꯥꯏꯔꯒꯗꯤ ꯏꯟꯗꯤꯌꯥ ꯏꯔꯥꯟ ꯔꯤꯂꯦꯁꯟꯁꯤꯞꯁꯦ, ꯏꯟꯗꯤꯌꯥ ꯏꯔꯥꯟ ꯔꯤꯂꯦꯁꯟꯁꯤꯞꯁꯦ ꯀꯩꯗꯧꯒꯦ ꯍꯥꯏꯔꯀꯥꯟꯗ, ꯏꯔꯥꯟꯁꯦ ꯌꯥꯝꯅ ꯊꯥꯎ ꯄ꯭ꯔꯗ꯭ꯌꯨꯁꯤꯡ ꯀꯟꯇ꯭ꯔꯤꯅꯦꯕ꯫ ꯍꯥꯟꯅ ꯑꯣꯏꯜ ꯁꯄ꯭ꯂꯥꯏꯌꯔ ꯑꯣꯏꯔꯝꯃꯦꯕ ꯃꯥꯁꯦꯀꯣ, ꯑꯣꯏꯜ ꯁꯄ꯭ꯂꯥꯏꯌꯔ ꯑꯣꯏꯔꯝꯃꯦꯕ꯫ USAꯅ ꯁꯦꯡꯁꯟ ꯇꯧꯁꯟꯈꯤꯕꯗꯒꯤ 2018 ꯑꯗꯨꯋꯥꯏꯗꯒꯤ ꯑꯣꯏꯜ ꯑꯦꯛꯁꯄꯣꯔꯇꯔ ꯑꯣꯏꯈꯤꯗ꯭ꯔꯦꯕ ꯀꯣ꯫ ꯑꯗꯒꯤ ꯏꯔꯥꯟꯗ ꯑꯩꯈꯣꯏꯒꯤ ꯆꯕꯥꯍꯔ ꯄꯣꯔꯠ ꯍꯥꯏꯅ ꯑꯃ ꯂꯩꯌꯦꯕ, ꯆꯕꯥꯍꯔ ꯄꯣꯔꯠ꯫ ꯁꯤꯁꯦ ꯌꯥꯝ ꯏꯝꯄꯣꯔꯇꯦꯟ ꯑꯣꯏꯀꯣ꯫ ꯆꯕꯥꯍꯔ ꯄꯣꯔꯠꯁꯦ ꯑꯩꯈꯣꯏꯒꯤ ꯑꯐꯒꯥꯅꯤꯁꯇꯥꯟ, ꯁꯦꯟꯇ꯭ꯔꯦꯜ ꯑꯦꯁꯤꯌꯥ, ꯏꯚꯟ ꯌꯨꯔꯣꯞ ꯐꯥꯎꯕ ꯑꯩꯈꯣꯏꯒꯤ ꯅꯣꯔꯠ ꯁꯥꯎꯠ ꯀꯣꯔꯤꯗꯣꯔ ꯀꯥꯏꯅ ꯂꯩꯗꯅꯀꯣ, ꯑꯩꯈꯣꯏꯒꯤ India European Union North South Corridor ꯀꯥꯏꯅ ꯀꯣꯔꯤꯗꯣꯔ ꯑꯅꯤ ꯑꯍꯨꯝ ꯂꯩꯕꯅꯦ꯫ ꯌꯨꯔꯣꯞꯇ ꯇꯥꯕ, ꯑꯗꯒꯤ ꯑꯃꯅ ꯑꯐ꯭ꯔꯤꯀꯥꯟ ꯀꯩꯅꯣꯗ, ꯑꯩꯈꯣꯏꯒꯤ ꯁꯥꯎꯠ ꯏꯁ ꯑꯦꯁꯤꯌꯥꯟ ꯀꯣꯔꯤꯗꯣꯔ ꯑꯃꯁꯨ ꯂꯩꯒꯗꯀꯣ, ꯍꯥꯏꯗꯤ India South East Asian nation corridor, South East Asia, South, ꯅꯠꯇ꯭ꯔꯦ, ꯁꯦꯟꯇ꯭ꯔꯦꯜ ꯑꯦꯁꯤꯌꯥꯟ, ꯁꯣꯔꯤ, ꯁꯦꯟꯇ꯭ꯔꯦꯜ ꯑꯦꯁꯤꯌꯥꯒꯤꯗ ꯆꯠꯅꯕꯒꯤ ꯀꯣꯔꯤꯗꯣꯔ ꯑꯅꯤ ꯂꯩꯕꯅꯤꯀꯣ꯫ ꯀꯣꯔꯤꯗꯣꯔ ꯑꯅꯤꯗꯣ ꯑꯩ ꯀꯥꯎꯔꯦ ꯑꯦꯛꯖꯦꯛ ꯀꯣ꯫ ꯑꯗꯨꯒꯤ ꯀꯣꯔꯤꯗꯣꯔ ꯃꯌꯥꯝꯁꯤꯡꯗꯣ ꯐꯥꯎꯕ ꯃꯇꯝꯗ ꯃꯁꯤꯒꯤ ꯆꯕꯥꯍꯔ ꯄꯣꯔꯠꯁꯦ ꯐꯥꯎꯔꯒ ꯆꯠꯄ ꯑꯃ ꯌꯥꯎꯋꯦꯕꯀꯣ꯫ ꯑꯗꯒꯤ ꯑꯐꯒꯥꯅꯤꯁꯇꯥꯟꯗ, ꯑꯗꯨꯒ ꯑꯗꯒꯤ ꯑꯇꯣꯞꯄ, ꯑꯗꯩ ꯏꯚꯟ ꯔꯁꯤꯌꯥ ꯐꯥꯎꯕ ꯐꯥꯎꯔꯒ ꯆꯠꯄ ꯌꯥꯕ ꯔꯣꯗꯁꯦ ꯄꯥꯀꯤꯁꯇꯥꯟ ꯐꯥꯎꯗꯕꯤꯗ ꯁꯤꯒꯤ ꯆꯕꯥꯍꯔ ꯄꯣꯔꯠꯁꯤꯅ ꯑꯣꯏꯕꯅꯦꯕ ꯀꯣ꯫ ꯑꯗꯨꯗꯨꯅꯤꯀꯣ꯫ ꯑꯗꯒꯤ ꯏꯔꯥꯟꯗ ꯑꯩꯈꯣꯏꯒꯤ ꯀꯩꯅꯣ ꯃꯆꯥ ꯌꯥꯝ ꯂꯩ, ꯑꯩꯈꯣꯏꯒꯤ ꯗꯥꯏꯁꯄꯣꯔꯥ ꯍꯥꯏꯇꯥꯔꯦꯀꯣ꯫ ꯏꯔꯥꯟꯗ ꯑꯩꯈꯣꯏꯒꯤ ꯏꯟꯗꯤꯌꯥ ꯃꯆꯥ ꯌꯥꯝꯅ ꯂꯩ ꯀꯣ, ꯑꯗꯨꯗꯨꯅꯤ, ꯑꯗꯨ ꯃꯌꯥꯝꯁꯤꯡꯗꯨꯅꯤꯀꯣ꯫ ꯑꯗꯨꯗꯨꯅ ꯑꯩꯈꯣꯏ, ꯍꯥꯏꯗꯤ ꯑꯩꯈꯣꯏꯁꯨ ꯃꯤꯠ ꯅꯥ ꯁꯤꯡꯅ ꯂꯩꯇꯕ ꯌꯥꯗꯦꯀꯣ, ꯏꯟꯗꯤꯌꯥꯁꯤꯁꯨ꯫ ꯅꯦꯛꯁꯇ, ꯁꯤꯁꯤꯅ ꯐꯨꯠꯕꯣꯜꯒꯤ ꯋꯥꯔꯤꯅꯤ꯫ ꯑꯗꯨꯝ ꯄꯥꯔꯂꯤꯗ ꯇꯥꯕꯤꯔꯣꯀꯣ, ꯁ꯭ꯄꯣꯇꯤꯐꯥꯏꯗ꯫ ꯑꯦꯛꯖꯥꯝꯒꯤ ꯑꯣꯏꯅ ꯀꯔꯤꯁꯨ ꯏꯝꯄꯣꯔꯇꯦꯟ ꯑꯣꯏꯗꯦ꯫ ꯏꯟꯗꯤꯌꯥꯗꯗꯤ ꯐꯨꯠꯕꯣꯜꯁꯦ ꯀꯩꯁꯨ ꯀꯥꯟꯅꯗꯦ꯫ ꯑꯗꯣ GPUꯒꯤ ꯃꯇꯥꯡꯗ ꯑꯥꯔꯇꯤꯀꯜ ꯑꯃ ꯌꯥꯎꯔꯝꯃꯦ꯫ GPU ꯍꯥꯏꯁꯦ ꯀꯩꯅꯣ? ꯒ꯭ꯔꯥꯐꯤꯛ ꯄ꯭ꯔꯣꯁꯦꯁꯤꯡ ꯌꯨꯅꯤꯠ ꯀꯣ꯫ ꯇꯁꯦꯡꯕꯒꯤꯗꯤ GPU ꯍꯥꯏꯁꯦ ꯑꯩꯈꯣꯏꯒꯤ ꯒꯦꯝꯒꯤ ꯃꯔꯝ, ꯒꯦꯝꯒꯤ ꯑꯣꯏꯅ ꯁꯥꯈꯤꯕꯅꯦꯕꯀꯣ꯫ ꯕꯠ ꯍꯧꯖꯤꯛꯇꯤ ꯀꯩꯗꯧꯋꯦ, AIꯒꯤꯗ ꯌꯥꯝ ꯁꯤꯖꯤꯟꯅꯔꯦꯀꯣ꯫ ꯁꯦ, GPU ꯍꯥꯏꯁꯦ, GPU, graphic processing unit ꯍꯥꯏꯕꯀꯣ꯫ ꯄ꯭ꯔꯣꯁꯦꯁꯤꯡ ꯌꯨꯅꯤꯠ ꯀꯣ꯫ GPUꯁꯦ CPUꯒ ꯃꯥꯟꯅꯗꯦ꯫ CPU ꯍꯥꯏꯕꯗꯤ ꯀꯩꯅꯣ? ꯁꯦꯟꯇ꯭ꯔꯦꯜ ꯄ꯭ꯔꯣꯁꯦꯁꯤꯡ ꯌꯨꯅꯤꯠ ꯀꯣ꯫ GPUꯒ CPUꯒꯁꯦ, ꯍꯥꯏꯗꯤ CPUꯁꯤꯅ ꯀꯩꯗꯧꯒꯦ ꯍꯥꯏꯔꯀꯥꯟꯗ, ꯃꯥꯁꯦ ꯗꯤꯖꯥꯏꯟ ꯇꯧꯗꯣꯏꯁꯦꯀꯣ, ꯁ꯭ꯃꯣꯂꯔ ꯅꯝꯕꯔ ꯀꯣ, ꯍꯥꯏꯌꯔ ꯀꯝꯄ꯭ꯂꯦꯛꯁꯤꯇꯤꯅꯦꯕ ꯁꯤꯅ꯫ ꯀꯝꯄ꯭ꯂꯦꯛꯁ ꯇꯥꯛꯁ꯫ ꯃꯥꯅ ꯊꯕꯛꯁꯦ, ꯑꯔꯨꯕ ꯊꯕꯛ ꯇꯧꯕꯗ CPUꯁꯦ ꯁꯤꯖꯤꯟꯅꯗꯣꯏꯅꯦꯕ꯫ ꯑꯗꯨꯒ ꯊꯕꯛꯁꯤꯅ ꯌꯥꯝꯗꯕꯤꯗ ꯊꯕꯛꯁꯦ ꯑꯃꯅꯤ ꯈꯛꯇꯪ ꯑꯣꯏꯕ ꯍꯥꯏꯇꯥꯔꯦꯀꯣ꯫ ꯑꯗꯨꯗꯨꯒ GPUꯁꯤꯅ ꯀꯔꯤꯗ ꯑꯣꯏꯗꯣꯏꯅꯣ ꯍꯥꯏꯔꯀꯥꯟꯗꯤ, ꯃꯥꯏꯁꯤꯅꯀꯣ, ꯅꯝꯕꯔꯁꯦ ꯑꯦꯛꯁꯇ꯭ꯔꯤꯝꯂꯤ ꯄꯥꯋꯔꯐꯨꯜ ꯀꯣ, ꯊꯥꯎꯖꯟꯁ ꯑꯣꯐ ꯀꯔꯤꯕ, ꯊꯥꯎꯖꯟꯁ ꯑꯣꯐ ꯁ꯭ꯃꯣꯂꯔ ꯇꯥꯛꯁ ꯀꯣ, ꯇꯥꯛꯁ ꯀꯣ, ꯑꯗꯨꯒ ꯔꯤꯄꯤꯇꯦꯇꯤꯚ ꯀꯦꯜꯀꯨꯂꯦꯁꯟꯒꯤ꯫ ꯃꯥꯁꯤꯅ ꯀꯩꯗꯧꯒꯦ ꯍꯥꯏꯔꯀꯥꯟꯗ ꯑꯩꯈꯣꯏꯒꯤ ꯔꯤꯄꯤꯇꯦꯇꯤꯚ ꯀꯦꯜꯀꯨꯂꯦꯁꯟ, ꯃꯔꯨ ꯑꯣꯏꯅ ꯃꯥꯁꯦ ꯀꯩꯗꯧꯒꯦ ꯍꯥꯏꯔꯀꯥꯟꯗ ꯄꯦꯔꯦꯂꯦꯜ ꯄ꯭ꯔꯣꯁꯦꯁꯤꯡꯅꯦꯕ꯫ ꯄ꯭ꯔꯣꯁꯦꯁ ꯇꯧꯕ ꯃꯇꯝꯁꯤꯗ ꯀꯩꯗꯧꯒꯦ ꯍꯥꯏꯔꯀꯥꯟꯗ ꯊꯕꯛ ꯃꯆꯥ ꯃꯆꯥꯁꯦ ꯑꯃꯨꯛꯇꯗ ꯃꯌꯥꯝ ꯑꯃ ꯇꯧꯕ ꯉꯝꯕꯁꯦ, ꯑꯃꯨꯛꯇꯗ ꯃꯌꯥꯝ ꯑꯃ ꯇꯧꯕ ꯉꯝꯕꯁꯦ, ꯃꯁꯤꯁꯤꯕꯨ GPUꯅ ꯉꯝꯃꯦ꯫ CPUꯁꯤꯅ ꯀꯩꯅꯣ ꯍꯥꯏꯔꯀꯥꯟꯗ ꯃꯦꯊ ꯀꯦꯜꯀꯨꯂꯦꯁꯟ ꯑꯆꯧꯕꯒꯨꯝꯕ, ꯑꯆꯧꯕ ꯍꯥꯏꯇꯥꯔꯦꯀꯣ, ꯊꯕꯛ ꯑꯃ ꯑꯅꯤꯗꯒꯤ ꯍꯦꯟꯅ ꯇꯧꯕ ꯉꯝꯗꯦꯕ CPUꯁꯤꯅ꯫ ꯊꯕꯛꯁꯦ, GPUꯁꯤꯅ ꯁ꯭ꯄꯤꯗꯅꯦꯕ, ꯄꯨꯔꯥ ꯁ꯭ꯄꯤꯗꯁꯦ ꯇꯥꯟꯅꯕꯅꯦ꯫ CPUꯁꯤꯅ ꯁ꯭ꯄꯤꯗ ꯅꯠꯇꯦ, ꯄꯥꯋꯔꯐꯨꯜ ꯑꯣꯏꯕꯁꯨ GPUꯅ ꯍꯦꯜꯂꯦꯕ ꯀꯣ, CPUꯗꯒꯤ꯫ ꯕꯠ ꯇꯧꯕꯇꯕꯨ ꯀꯦꯜꯀꯨꯂꯦꯁꯟꯗꯗꯤ CPUꯁꯤꯅ ꯑꯃꯨꯛ ꯍꯦꯜꯂꯛꯑꯦꯕ꯫ ꯀꯦꯜꯀꯨꯂꯦꯁꯟꯗꯗꯤ ꯊꯕꯛ ꯀꯦꯜꯀꯨꯂꯦꯁꯟ ꯑꯆꯧꯕꯁꯤ CPUꯅ ꯍꯦꯟꯅ ꯊꯕꯛꯁꯦ ꯇꯧꯔꯛꯑꯦꯕꯀꯣ꯫ GPUꯒꯤ ꯃꯥꯒꯤ ꯐꯪꯁꯅꯤꯡꯁꯦ ꯑꯩꯈꯣꯏ ꯀꯝꯄꯦꯔꯤꯖꯟ ꯍꯥꯏꯔꯒꯅ CPUꯁꯤꯅ ꯀꯔꯤꯅꯦꯅ ꯀꯝꯄꯦꯔꯤꯖꯟ ꯇꯧꯗꯣꯏꯅꯣ ꯍꯥꯏꯔꯒꯗꯤ ꯄ꯭ꯔꯣꯐꯦꯁꯔ ꯑꯃꯈꯛꯇꯪ, ꯌꯨꯅꯤꯚꯔꯁꯤꯇꯤ ꯄ꯭ꯔꯣꯐꯦꯁꯔ ꯑꯣꯏꯒꯦꯔꯥ ꯑꯃꯈꯛꯇꯪ, ꯋꯥꯟ ꯄ꯭ꯔꯣꯐꯦꯁꯔ꯫ ꯁꯤꯁꯤꯅ ꯀꯩ ꯍꯥꯏꯔꯛꯀꯅꯤꯗ, 1000 ꯃꯌꯥꯝ ꯀꯣ, ꯄ꯭ꯂꯁ ꯔꯤꯁꯔꯆ ꯑꯦꯁꯤꯁꯇꯦꯟ ꯍꯥꯏꯇꯥꯔꯦ, ꯑꯦꯁꯤꯁꯇꯦꯟ꯫ ꯊꯕꯛꯇꯤ ꯁꯤꯝꯄꯜ ꯊꯕꯛꯇꯤ ꯑꯣꯏꯕ, ꯑꯗꯨꯗꯨꯒ ꯀꯩꯗꯧꯒꯦ ꯍꯥꯏꯔꯀꯥꯟꯗ ꯊꯕꯛꯁꯦ ꯑꯃꯨꯛꯇꯗ ꯃꯌꯥꯝ ꯑꯃ ꯇꯧꯕ ꯉꯝꯕ ꯍꯥꯏꯇꯥꯔꯦ꯫ ꯁ꯭ꯃꯣꯂꯔ, ꯂꯦꯁ ꯄꯥꯋꯔꯐꯨꯜ ꯇꯥꯛꯁ ꯃꯌꯥꯝꯁꯤꯡꯁꯦ ꯂꯣꯏꯅꯃꯛ ꯇꯧꯕ ꯉꯝꯕ ꯍꯥꯏꯇꯥꯔꯦ, ꯌꯥꯝ ꯊꯨꯅ꯫ ꯑꯗꯨꯁꯨꯀꯣ GPUꯁꯤꯅ꯫ ꯑꯗꯣ ꯍꯥꯟꯅ ꯀꯩꯗꯧꯒꯦ ꯍꯥꯏꯔꯀꯥꯟꯗ AIꯒꯤ ꯁꯤꯖꯤꯟꯅꯔꯝꯗꯦ, ꯃꯥꯁꯦ ꯒꯦꯝꯒꯤꯗꯃꯛꯇ ꯁꯤꯖꯤꯟꯅꯔꯝꯕꯅꯦꯕ ꯀꯣ, ꯏꯍꯥꯟ ꯍꯥꯟꯕꯗ ꯁꯤꯖꯤꯟꯅꯔꯝꯃꯤꯁꯦ꯫ ꯕꯠ ꯇꯧꯕꯇꯕꯨ ꯍꯧꯖꯤꯛꯇꯤ ꯀꯩꯗꯧꯔꯦ? ꯏꯍꯥꯟ ꯍꯥꯟꯕꯗ ꯁꯤ GPUꯁꯦ ꯀꯔꯝ ꯀꯥꯟꯗ, ꯀꯔꯝꯕꯗ ꯏꯍꯥꯟ ꯍꯥꯟꯕꯗ ꯀꯩꯅꯣ ꯇꯧꯈꯤꯒꯦ? 1999ꯗ ꯀꯔꯤ, ꯅꯤꯚꯤꯗꯤꯌꯥ ꯀꯝꯄꯦꯅꯤꯁꯤꯅ ꯑꯩꯈꯣꯏꯒꯤ ꯚꯤꯗꯤꯑꯣ ꯒꯦꯝꯒꯤꯗꯃꯛꯇ ꯁꯤꯖꯤꯟꯅꯔꯝꯕꯅꯦꯕ ꯁꯤꯁꯦ, GeForce 256 ꯍꯥꯏꯅꯀꯣ, GeForce 256, ꯅꯤꯚꯤꯗꯤꯌꯥ ꯀꯝꯄꯦꯅꯤꯁꯤꯅꯀꯣ, GPU ꯀꯣ, ꯚꯤꯗꯤꯑꯣ ꯒꯦꯝꯒꯤ꯫ ꯕꯠ ꯇꯧꯕꯇꯕꯨ ꯍꯧꯖꯤꯛꯇꯤ AIꯒꯤꯗꯃꯛꯇ ꯁꯤꯖꯤꯟꯅꯈ꯭ꯔꯦꯀꯣ, AIꯒꯤꯗꯃꯛꯇ ꯃꯌꯥꯝ ꯑꯃ ꯁꯤꯖꯤꯟꯅꯈ꯭ꯔꯦꯕ꯫ ꯑꯗꯨꯗ GPUꯁꯤꯗ ꯌꯥꯎꯔꯤꯕ ꯃꯥꯒꯤ ꯔꯥꯝꯁꯦ ꯑꯩꯈꯣꯏꯅ ꯀꯔꯤꯅ ꯍꯥꯏꯒꯦ ꯍꯥꯏꯔꯀꯥꯟꯗ VRAM ꯍꯥꯏꯌꯦꯕꯀꯣ, VRAM, RAM ꯀꯣ꯫ VRAM ꯍꯥꯏꯕꯗꯤ ꯀꯩꯅꯣ? ꯚꯤꯗꯤꯑꯣ ꯔꯥꯝ ꯍꯥꯏꯕꯀꯣ꯫ ꯚꯤꯗꯤꯑꯣ ꯔꯥꯝꯁꯤꯅ ꯔꯥꯝ, ꯅꯣꯔꯃꯦꯜ ꯔꯥꯝꯗꯒꯤ ꯌꯥꯝ ꯆꯥꯎꯕ ꯍꯦꯜꯂꯤꯀꯣ꯫ ꯑꯗꯨꯒ ꯃꯥꯗꯤ 3D ꯃꯣꯗꯦꯜꯁꯨ ꯀꯩꯅꯣ ꯇꯧꯕ ꯉꯝꯃꯦꯕ, ꯁ꯭ꯇꯣꯔ ꯇꯧꯕ ꯉꯝꯃꯦꯕ꯫ ꯔꯥꯝ ꯍꯥꯏꯗꯤ ꯈꯪꯉꯝꯅꯤꯀꯣ, ꯔꯦꯟꯗꯝ ꯑꯦꯛꯁꯦꯁ ꯃꯦꯃꯣꯔꯤꯗꯣ꯫ ꯑꯗꯨꯗꯨꯒ ꯀꯩꯗꯧꯒꯦ ꯍꯥꯏꯔꯀꯥꯟꯗ, ꯁꯤꯒꯤ ꯑꯣꯜꯇꯔꯅꯦꯇꯤꯞ ꯑꯃꯁꯨ ꯂꯩꯌꯦꯕ, ꯑꯣꯜꯇꯔꯅꯦꯇꯤꯞ, GPUꯒꯤ ꯑꯣꯜꯇꯔꯅꯦꯇꯤꯞ ꯑꯃꯁꯨ ꯂꯩꯌꯦꯕ꯫ ꯑꯣꯜꯇꯔꯅꯦꯇꯤꯞ ꯀꯔꯝꯕꯅ ꯂꯩꯔꯦ ꯍꯥꯏꯔꯀꯥꯟꯗ TPUꯁꯦ, TPUs, TPUꯁꯤꯅ ꯇꯦꯟꯁꯔ ꯄ꯭ꯔꯣꯁꯦꯁꯤꯡ ꯌꯨꯅꯤꯠ ꯍꯥꯏꯕꯀꯣ꯫ Tensor processing unit. Tensor processing unit ꯍꯥꯏꯁꯤꯅ ꯀꯅꯥꯅ ꯗꯤꯕꯂꯞ ꯇꯧꯕ? ꯒꯨꯒꯜꯅ꯫ ꯃꯥꯁꯨ ꯆꯞ ꯃꯥꯟꯅꯩꯀꯣ, ꯍꯧꯖꯤꯛꯀꯤ ꯀꯩꯅꯣꯁꯤꯒ, GPUꯁꯤꯡꯁꯤꯒ ꯆꯞ ꯃꯥꯟꯅꯩꯀꯣ ꯍꯥꯏꯐꯦꯠ꯫ ꯑꯗꯨꯅꯤ, ꯑꯇꯩꯗꯤ ꯀꯩꯁꯨ ꯀꯥ ꯍꯦꯟꯅ ꯀꯩꯅꯣ ꯇꯧꯗ꯭ꯔꯦ꯫ Next, Technology with Humanity, Macron Bridge. ꯁꯤꯁꯤꯁꯨ ꯒ꯭ꯂꯣꯕꯦꯜ AI ꯁꯃꯤꯠꯇꯨꯒꯤ ꯃꯇꯥꯡꯗꯅꯤ, ꯀꯩꯁꯨ ꯏꯝꯄꯣꯔꯇꯦꯟ ꯑꯣꯏꯗꯦ꯫ ꯁꯤꯗꯒꯤ ꯅꯪꯅ ꯈꯪꯕ ꯌꯥꯕꯁꯦ ꯀꯩꯗꯧꯒꯦ ꯍꯥꯏꯔꯀꯥꯟꯗ, ꯐ꯭ꯔꯥꯟꯁꯁꯦ ꯑꯩꯈꯣꯏꯒꯤ G7 countries, G7 ꯀꯟꯇ꯭ꯔꯤꯁꯀꯤ ꯃꯥꯁꯦ ꯍꯟꯗꯛ 2026ꯀꯤ ꯄ꯭ꯔꯁꯤꯗꯦꯟ ꯑꯣꯏꯔꯤꯕꯀꯣ, ꯐ꯭ꯔꯥꯟꯁꯁꯦ꯫ G7 ꯀꯟꯇ꯭ꯔꯤꯁꯤꯡ꯫ G7 countries ꯍꯥꯏꯕꯗꯤ ꯀꯩꯅꯣ? G7 ꯍꯥꯏꯁꯦ ꯀꯩꯅꯣ ꯍꯥꯏꯔꯒꯗꯤ, ꯒ꯭ꯂꯣꯕꯦꯜ ꯅꯣꯔꯠ ꯀꯟꯇ꯭ꯔꯤꯗꯨꯅꯤꯀꯣ꯫ ꯅꯣꯔꯠ ꯀꯟꯇ꯭ꯔꯤ ꯍꯥꯏꯗꯤ ꯆꯥꯎꯈꯠꯂꯕ USA, UK, France, Germany, Italy, Canada, Japan, plus EU ꯀꯣ꯫ ꯃꯣꯏ ꯀꯌꯥꯅꯣ? 1, 2, 3, 4, 5, 6, 7꯫ EUꯁꯤꯕꯨꯗꯤ ꯌꯥꯎꯔꯁꯨ ꯌꯥꯏ, ꯌꯥꯎꯗ꯭ꯔꯁꯨ ꯌꯥꯏꯀꯣ꯫ ꯅꯟ ꯏꯅꯨꯃꯦꯔꯦꯇꯦꯠ ꯃꯦꯝꯕꯔꯅꯤꯀꯣ꯫ EUꯁꯦ ꯌꯥꯎꯕꯨꯗꯤ ꯌꯥꯎꯋꯦ ꯀꯣ, ꯑꯗꯨꯗꯨꯕꯨ ꯃꯁꯤꯡ ꯊꯥꯕꯗ ꯄꯟꯗꯦꯕꯀꯣ꯫ ꯁꯣ ꯀꯣ, G7 ꯀꯟꯇ꯭ꯔꯤꯒꯤ ꯍꯟꯗꯛꯀꯤ ꯄ꯭ꯔꯁꯤꯗꯦꯟ ꯑꯣꯏꯔꯦ꯫ ꯄ꯭ꯔꯁꯤꯗꯦꯟ ꯑꯣꯏꯕꯁꯤꯅ ꯃꯔꯝ ꯑꯣꯏꯔꯀꯥꯟꯗ ꯃꯥꯁꯦ ꯌꯥꯝ ꯏꯝꯄꯣꯔꯇꯦꯟ ꯑꯣꯏꯕ ꯀꯟꯇ꯭ꯔꯤ ꯑꯃꯁꯨ ꯑꯣꯏꯔꯦꯀꯣ, ꯃꯦꯝꯕꯔ ꯀꯟꯇ꯭ꯔꯤ ꯃꯌꯥꯝꯁꯤꯡꯁꯤꯒꯤ ꯃꯅꯨꯡꯁꯤꯗ꯫ ꯑꯗꯨꯒ ꯑꯃꯨꯛ ꯅꯦꯛꯁꯇ ꯆꯥꯏꯅꯥꯒꯤ ꯔꯣꯕꯣꯠꯀꯤ ꯃꯇꯥꯡꯗ ꯅ꯭ꯌꯨꯁ ꯑꯃ, Inside the Rise of the Unitree꯫ ꯌꯨꯅꯤꯇ꯭ꯔꯤ ꯍꯥꯏꯁꯦ ꯃꯣꯏ ꯀꯝꯄꯦꯅꯤ ꯑꯃꯒꯤ ꯃꯃꯤꯡꯅꯤꯀꯣ꯫ ꯀꯝꯄꯦꯅꯤ ꯑꯃꯒꯤ ꯃꯃꯤꯡꯅꯤ꯫ ꯑꯗꯣ ꯆꯥꯏꯅꯥꯒꯤ ꯔꯣꯕꯣꯇꯤꯛꯀꯤꯁꯦ, ꯆꯥꯏꯅꯤꯁ ꯔꯣꯕꯣꯇꯤꯛ ꯕꯨꯝ ꯍꯥꯏꯇꯥꯔꯦ꯫ ꯔꯣꯕꯣꯇꯤꯛ ꯕꯨꯝ꯫ ꯔꯣꯕꯣꯠ ꯁꯥꯕꯗ ꯆꯥꯏꯅꯥꯁꯦ ꯍꯧꯖꯤꯛ ꯒ꯭ꯂꯣꯕꯦꯜ ꯃꯥꯔꯀꯦꯠꯇ ꯇꯣꯞ ꯇꯥꯔꯒ ꯂꯩꯌꯦꯕ꯫ ꯈꯨꯗꯝ ꯑꯣꯏꯅ ꯍꯥꯏꯔꯁꯦ, 40% global market, global robot market, ꯔꯣꯕꯣꯠꯀꯤ ꯃꯥꯔꯀꯦꯠꯇ 40%ꯗꯤ ꯃꯣꯏꯅ ꯄꯥꯏꯌꯦꯕ ꯀꯣ꯫ ꯑꯗꯨꯒ 40, ꯍꯥꯏꯗꯤ ꯄ꯭ꯔꯣꯖꯦꯛꯁꯦ ꯀꯩꯅꯣ, 2025ꯇ, ꯃꯣꯏꯒꯤ 2025ꯇ ꯃꯣꯏꯁꯦ ꯀꯩꯗꯧꯒꯦ ꯍꯥꯏꯔꯀꯥꯟꯗ, 2025ꯇ ꯀꯣ, ꯑꯩꯈꯣꯏꯒꯤ ꯌꯣꯟꯕꯒꯤ ꯆꯥꯡꯁꯦ ꯑꯃ ꯄꯟꯈꯤꯕꯅꯤ ꯀꯣ꯫ ꯉꯥꯏꯈꯣ, 2025 ꯅꯠꯇꯦ, 2028꯫ ꯍꯧꯖꯤꯛ 2024ꯗ ꯃꯣꯏꯁꯦ ꯀꯩꯗꯧꯒꯦ ꯍꯥꯏꯔꯀꯥꯟꯗ, 2024ꯗ ꯃꯣꯏꯁꯦ 47 ꯕꯤꯂꯤꯌꯟꯒꯤ ꯃꯥꯔꯀꯦꯠ ꯂꯩꯔꯝꯃꯤ, ꯃꯥꯔꯀꯦꯠ ꯁꯤꯌꯔ ꯍꯥꯏꯇꯥꯔꯦꯀꯣ꯫ ꯍꯧꯖꯤꯛꯁꯦ ꯑꯗꯨꯗ, ꯑꯗꯨꯒ ꯃꯗꯨꯗ 2028ꯇꯗꯤ ꯃꯣꯏꯁꯦ ꯔꯣꯕꯣꯇꯤꯛꯁ ꯈꯛꯇꯪꯒꯤꯀꯣ, 108 ꯕꯤꯂꯤꯌꯟꯗ ꯍꯦꯟꯒꯠꯅꯕ ꯇꯥꯔꯒꯦꯠ ꯊꯝꯃꯤꯕꯅꯦ 2028ꯇ, ꯄ꯭ꯔꯤꯗꯤꯛꯁꯟꯅꯤꯀꯣ꯫ ꯑꯗꯨꯒ ꯀꯝꯄꯤꯇꯤꯇꯤꯞꯅꯦꯁꯁꯦ, ꯃꯣꯏꯒꯤ ꯀꯝꯄꯤꯇꯤꯇꯤꯞꯅꯦꯁꯁꯦ ꯀꯩꯅꯣ ꯍꯥꯏꯔꯀꯥꯟꯗ, ꯔꯣꯕꯣꯠ ꯁꯥꯕ ꯀꯝꯄꯦꯅꯤꯁꯦ ꯀꯣ, ꯁ꯭ꯇꯦꯒꯔ ꯍꯥꯏꯗꯤ ꯔꯣꯕꯣꯇꯤꯛ ꯐꯥꯔꯝꯁꯦ ꯁꯤ ꯂꯩ, ꯔꯣꯕꯣꯠ ꯁꯥꯕꯩꯁꯦ꯫ ꯑꯗꯣ ꯁꯤꯁꯦ ꯀꯔꯤ ꯃꯔꯝꯒꯤꯅꯣ ꯃꯥꯅ ꯌꯨꯅꯤꯇ꯭ꯔꯤ ꯀꯥꯏꯅꯒ ꯁꯤꯗ ꯂꯥꯛꯏꯁꯦ ꯀꯔꯤ ꯃꯔꯝꯒꯤꯅꯣ ꯍꯥꯏꯔꯒꯗꯤ, ꯉꯔꯥꯡ, ꯍꯧꯖꯤꯛ ꯇꯧꯔꯤꯕ AI ꯁꯃꯤꯠꯁꯦ, AI ꯁꯃꯤꯠꯁꯦ ꯀꯣ, AI ꯁꯃꯤꯠꯁꯤꯗ ꯑꯩꯈꯣꯏꯒꯤ ꯏꯟꯗꯤꯌꯥꯒꯤ ꯀꯝꯄꯦꯅꯤ ꯍꯥꯏꯇꯥꯔꯦꯀꯣ, ꯏꯟꯗꯤꯌꯥꯒꯤ ꯀꯝꯄꯦꯅꯤ ꯑꯃꯈꯛ ꯂꯩꯌꯦꯕ, ꯀꯔꯤ, ꯀꯩꯅꯣ ꯃꯃꯤꯡꯗꯣ, ꯀꯟꯇ꯭ꯔꯣꯚꯔꯁꯤ ꯊꯣꯛꯄ, ꯒꯥꯜꯒꯣꯇꯤꯌꯥꯁ ꯌꯨꯅꯤꯚꯔꯁꯤꯇꯤ, ꯒꯥꯜꯒꯣꯇꯤꯌꯥꯁ ꯌꯨꯅꯤꯚꯔꯁꯤꯇꯤꯒꯤ ꯃꯥꯒꯤ ꯁ꯭ꯇꯣꯜ ꯑꯃꯈꯛ ꯐꯝꯃꯦꯕ꯫ ꯁ꯭ꯇꯣꯜꯗꯨꯗ ꯀꯩꯗꯧꯒꯦ ꯍꯥꯏꯔꯀꯥꯟꯗ, ꯌꯥꯝꯅ ꯅꯣꯛꯅꯤꯡꯉꯥꯏ ꯑꯣꯏꯔꯤꯁꯦ, ꯁ꯭ꯇꯣꯜꯗꯨꯗ ꯑꯩꯈꯣꯏꯒꯤ ꯆꯥꯏꯅꯤꯁꯀꯤ ꯔꯣꯕꯣꯠ, ꯆꯥꯏꯅꯥꯅ ꯁꯦꯝꯕ, ꯆꯥꯏꯅꯤꯁ ꯀꯝꯄꯦꯅꯤ ꯑꯃꯅ ꯁꯦꯝꯕ ꯔꯣꯕꯣꯠ ꯀꯣ, ꯔꯣꯕꯣꯠ ꯑꯃ ꯄꯨꯊꯣꯛꯄ ꯍꯥꯏꯇꯥꯔꯦ, ꯔꯣꯕꯣꯠ, ꯆꯥꯏꯅꯤꯁ ꯔꯣꯕꯣꯠ ꯑꯃ ꯎꯠꯂꯝꯕ ꯍꯥꯏꯇꯥꯔꯦ, AI ꯀꯩꯅꯣ ꯇꯧꯕꯗꯨꯗ, ꯍꯥꯏꯗꯤ AIꯒꯤ ꯁꯃꯤꯠꯁꯤꯗ, ꯒꯥꯜꯒꯣꯇꯤꯌꯥꯁ ꯌꯨꯅꯤꯚꯔꯁꯤꯇꯤꯒꯤ ꯃꯣꯏꯒꯤ ꯁꯥꯇ꯭ꯔꯁꯤꯡꯅ AI ꯎꯠꯂꯝꯕ ꯍꯥꯏꯇꯥꯔꯦ, ꯔꯣꯕꯣꯠꯇꯣ ꯑꯃ꯫ ꯑꯗꯨ ꯎꯠꯂꯝꯕꯗꯒꯤ ꯀꯩꯗꯧꯒꯦ ꯍꯥꯏꯔꯀꯥꯟꯗ, ꯃꯗꯨꯒꯤ ꯔꯣꯕꯣꯠꯁꯦ ꯀꯅꯥꯅ ꯁꯥꯕ ꯔꯣꯕꯣꯠꯅꯣ ꯍꯥꯏꯔꯒꯗꯤ ꯁꯤꯒꯤ ꯀꯝꯄꯦꯅꯤꯁꯤꯅ ꯁꯥꯕꯅꯦꯕ꯫ ꯆꯥꯏꯅꯥꯒꯤ ꯑꯣꯏꯕ ꯔꯣꯕꯣꯠ ꯀꯝꯄꯦꯅꯤ ꯈ꯭ꯋꯥꯏ ꯆꯥꯎꯔꯤꯕ ꯀꯝꯄꯦꯅꯤꯁꯦ ꯀꯩꯅꯣ, ꯌꯨꯅꯤꯇ꯭ꯔꯤ ꯍꯥꯏꯁꯤꯅꯦꯕ꯫ ꯌꯨꯅꯤꯇ꯭ꯔꯤ ꯍꯥꯏꯔꯤꯕ ꯔꯣꯕꯣꯠ ꯀꯝꯄꯦꯅꯤꯁꯤꯅ ꯁꯥꯕꯅꯦꯕ꯫ ꯌꯨꯅꯤꯇ꯭ꯔꯤ ꯍꯥꯏꯔꯤꯕ ꯀꯝꯄꯦꯅꯤꯁꯤꯅ ꯁꯥꯕꯅꯦ꯫ ꯌꯨꯅꯤꯇ꯭ꯔꯤ ꯒꯣꯒꯣ ꯍꯥꯏꯁꯦ, ꯒꯣꯒꯣ, ꯒꯣ2 ꯍꯥꯏꯁꯦ ꯀꯣ꯫ ꯃꯁꯤꯁꯦ ꯂꯥꯈ 2 ꯅꯠꯇ꯭ꯔꯒ 3ꯃꯨꯛꯀꯤ ꯃꯌꯥ ꯄꯤꯕ ꯔꯣꯕꯣꯠꯅꯦ꯫ ꯃꯁꯤꯁꯦ ꯂꯩꯔꯒ ꯃꯣꯏꯒꯤ ꯁ꯭ꯇꯣꯜꯗꯨꯗ ꯎꯠꯂꯝꯕ ꯍꯥꯏꯇꯥꯔꯦꯀꯣ꯫ ꯑꯗꯨꯗꯨꯅ ꯎꯠꯄꯗꯨꯅ ꯃꯔꯝ ꯑꯣꯏꯔꯀꯥꯟꯗ ꯒꯥꯜꯒꯣꯇꯤꯌꯥꯁ ꯌꯨꯅꯤꯚꯔꯁꯤꯇꯤꯁꯦ ꯇꯥꯟꯊꯣꯛꯈ꯭ꯔꯦꯕꯀꯣ, ꯑꯦꯛꯁꯄꯦꯜ ꯇꯧꯈ꯭ꯔꯦꯕ꯫ ꯃꯣꯏꯒꯤ ꯁ꯭ꯇꯣꯜꯗꯣ ꯐꯝꯍꯟꯈꯤꯗ꯭ꯔꯦ, ꯃꯣꯏ ꯁ꯭ꯇꯣꯜꯗꯣ ꯏꯂꯦꯛꯇ꯭ꯔꯤꯁꯤꯇꯤ ꯄꯤꯈꯤꯗ꯭ꯔꯦꯕ ꯀꯣ꯫ ꯑꯗꯣ ꯀꯩ ꯍꯥꯏꯅꯤ, ꯑꯗꯨꯗꯨꯒꯤꯅꯦ ꯁꯤꯗꯩꯁꯤꯗ ꯈꯕꯔꯁꯤꯗ ꯌꯥꯎꯔꯛꯏꯁꯦꯀꯣ꯫ ꯑꯗꯣ ꯍꯥꯏꯐꯦꯠꯇꯪ ꯌꯦꯡꯉꯣ, ꯆꯥꯏꯅꯥꯒꯤ ꯔꯣꯕꯣꯇꯤꯛ ꯍꯥꯏꯇꯥꯔꯦꯀꯣ, ꯔꯣꯕꯣꯠꯀꯤ ꯗꯤꯕꯂꯞꯃꯦꯟꯁꯦ ꯑꯁꯨꯛꯀꯤ ꯃꯇꯤꯛ ꯆꯥꯎꯈ꯭ꯔꯦꯀꯣ꯫ ꯑꯗꯨꯒ ꯌꯥꯝ ꯅꯨꯡꯉꯥꯏꯕ, ꯌꯥꯝꯅ ꯅꯨꯡꯉꯥꯏꯇꯕ, ꯑꯩꯒꯤ ꯑꯣꯏꯅꯗꯤ ꯌꯥꯝꯅ ꯅꯨꯡꯉꯥꯏꯇꯕ ꯄꯥꯎ ꯌꯥꯎꯔꯝꯗ꯭ꯔꯦ꯫ ꯑꯌꯥ, ꯇꯨꯝꯕꯒꯤ ꯈ꯭ꯋꯥꯏ ꯂꯥꯁꯇ ꯁꯥꯏꯟꯁꯀꯤ ꯄꯥꯎ ꯑꯃ ꯌꯥꯎꯕꯅꯦ꯫ ꯁꯥꯏꯟꯁꯀꯤ ꯄꯥꯎꯗꯣ ꯑꯩ ꯀꯛꯑꯒ ꯍꯥꯞꯄꯝꯗ꯭ꯔꯦ꯫ ꯁꯥꯏꯟꯁꯀꯤ ꯄꯥꯎꯗ ꯍꯥꯏꯁꯦ, ꯑꯩꯈꯣꯏꯒꯤ ꯇꯨꯝꯕꯁꯦ ꯀꯩꯗꯧꯒꯦ ꯍꯥꯏꯔꯀꯥꯟꯗ, ꯁ꯭ꯂꯤꯞ ꯍꯥꯏꯇꯥꯔꯦꯀꯣ, ꯁ꯭ꯂꯤꯞꯁꯦ, ꯁ꯭ꯂꯤꯞ ꯇꯧꯕꯁꯦ ꯐꯖꯅ ꯃꯄꯨꯡ ꯐꯥꯅ ꯇꯨꯝꯗ꯭ꯔꯒꯗꯤ ꯀꯔꯤ ꯀꯔꯤ ꯅꯥꯔꯛꯄ ꯌꯥꯏ ꯍꯥꯏꯔꯒꯗꯤ, ꯑꯩꯈꯣꯏꯒꯤ ꯑꯜꯖꯦꯃꯔ ꯀꯣ, ꯋꯥꯈꯜ ꯌꯥꯝ ꯊꯨ ꯊꯨꯅ ꯀꯥꯎꯒꯟꯕ ꯑꯜꯖꯦꯃꯔꯁ ꯀꯣ, ꯑꯜꯖꯦꯃꯔꯁ ꯅꯥꯔꯛꯄꯒꯤ ꯆꯥꯡꯁꯦ ꯌꯥꯝ ꯋꯥꯡꯉꯤ ꯍꯥꯏꯕꯀꯣ꯫ ꯍꯥꯏꯗꯤ ꯅ꯭ꯌꯨꯔꯣ ꯁꯥꯏꯟꯁꯅ ꯗꯤꯕꯂꯞ ꯍꯥꯏꯔꯛꯄꯅꯤꯀꯣ, ꯇꯨꯝꯕ ꯋꯥꯠꯄꯁꯦ꯫ ꯑꯩꯈꯣꯏꯒꯤ ꯃꯔꯨ ꯑꯣꯏꯅ ꯑꯩꯈꯣꯏꯒꯤ ꯗꯤꯞ ꯅꯟ-ꯔꯦꯝ ꯁ꯭ꯂꯤꯞ ꯅꯠꯇ꯭ꯔꯒ ꯑꯇꯣꯞꯄ ꯃꯃꯤꯡꯗ ꯁ꯭ꯂꯣ ꯋꯦꯕ ꯁ꯭ꯂꯤꯞ ꯍꯥꯏꯇꯥꯔꯦ꯫ ꯃꯁꯤꯁꯦ ꯇꯨꯝꯕ ꯃꯇꯝꯗ ꯐꯪꯗ꯭ꯔꯕ, ꯁ꯭ꯂꯣ ꯋꯦꯕ ꯁ꯭ꯂꯤꯞꯁꯦ꯫ ꯔꯦꯝ ꯍꯥꯏꯕꯗꯤ ꯀꯩꯅꯣ, ꯔꯦꯄꯤꯗ ꯑꯥꯏ ꯃꯨꯚꯃꯦꯟ ꯍꯥꯏꯕꯅꯤꯀꯣ꯫ ꯑꯁꯤꯒꯤ ꯇꯨꯝꯕ ꯃꯇꯝꯗ, ꯑꯍꯥꯟꯕ ꯍꯧꯔꯛꯄ ꯃꯇꯝꯗ ꯑꯩꯈꯣꯏꯒꯤ ꯇꯨꯝꯕ ꯍꯧꯒꯠꯂꯛꯄ ꯃꯇꯝꯗ ꯃꯪ ꯃꯪꯕꯗꯣ, ꯆꯥꯛ ꯆꯥ ꯃꯪꯒ ꯍꯥꯏꯅꯕꯗꯣꯀꯣ, ꯆꯥꯛ ꯆꯥꯔꯦ ꯂꯣꯏꯔ ꯇꯨꯝꯕ ꯃꯇꯝꯗ ꯃꯪ ꯃꯪꯕꯗꯣ, ꯃꯗꯨꯗꯣ ꯀꯔꯤ ꯀꯔꯤꯗ ꯀꯥꯟꯅꯒꯦ ꯍꯥꯏꯔꯀꯥꯟꯗ ꯇꯣꯛꯁꯤꯟ ꯌꯥꯝ ꯔꯤꯃꯨꯚ ꯇꯧꯋꯦꯕ ꯑꯩꯈꯣꯏꯒꯤ ꯕ꯭ꯔꯦꯟꯗ꯫ ꯑꯩꯈꯣꯏꯒꯤ ꯕ꯭ꯔꯦꯟꯗ ꯇꯣꯛꯁꯤꯟ ꯌꯥꯝ ꯔꯤꯃꯨꯚ ꯇꯧꯋꯦ ꯀꯣ꯫ ꯑꯗꯒꯤ ꯔꯤꯄꯦꯌꯔꯃꯦꯟ, ꯑꯩꯈꯣꯏꯒꯤ ꯀꯩ ꯍꯥꯏꯅꯤ, ꯁꯤꯁꯤꯅ ꯑꯩꯈꯣꯏꯒꯤ ꯋꯥꯇꯔ ꯆꯦꯅꯦꯜ ꯀꯥꯏꯅ ꯂꯩꯌꯦꯕꯀꯣ ꯕ꯭ꯔꯦꯟ ꯃꯅꯨꯡꯗ꯫ ꯁꯤ ꯋꯥꯇꯔ ꯆꯦꯅꯦꯜꯁꯦ ꯑꯦꯛꯇꯤꯚꯦꯠ ꯇꯧꯔꯒ ꯀꯩꯗꯧꯒꯦ ꯍꯥꯏꯔꯀꯥꯟꯗ ꯅ꯭ꯌꯨꯔꯣꯇꯣꯛꯁꯤꯟ, ꯇꯣꯛꯁꯤꯟ ꯃꯌꯥꯝ ꯑꯃ ꯔꯤꯃꯨꯚ ꯇꯧꯗꯣꯏꯅꯦ꯫ ꯍꯥꯏꯔꯤꯕ ꯇꯣꯛꯁꯤꯟ ꯃꯌꯥꯝꯁꯦ ꯔꯤꯃꯨꯚ ꯇꯧꯕ ꯉꯝꯗꯦꯕ ꯀꯔꯤꯒꯨꯝꯕ ꯇꯨꯝꯕꯁꯦ ꯊꯨꯒꯥꯏ ꯇꯥꯔꯒꯗꯤ꯫ ꯍꯦꯛ ꯆꯥꯛ ꯆꯥꯇꯣꯛꯄꯒ ꯎꯏꯕ ꯃꯇꯝꯗ ꯃꯪꯒ ꯃꯪꯕ ꯂꯩꯗꯥꯏꯅꯦꯀꯣ, ꯑꯗꯨꯒꯨꯝꯕ ꯃꯪ ꯃꯪꯕ ꯁ꯭ꯇꯦꯠꯇꯨꯅꯤꯀꯣ ꯗꯤꯞ ꯅꯟ ꯔꯦꯝ ꯁ꯭ꯂꯤꯞ ꯍꯥꯏꯁꯦ꯫ ꯁꯤꯁꯦ ꯇꯧꯗ꯭ꯔꯒꯗꯤ ꯑꯩꯈꯣꯏꯒꯤ ꯀꯩꯗꯧꯒꯦ ꯍꯥꯏꯔꯀꯥꯟꯗ, ꯇꯣꯛꯁꯤꯟꯁꯦ ꯔꯤꯃꯨꯚ ꯇꯧꯗꯦ꯫ ꯇꯣꯛꯁꯤꯟꯁꯦ ꯔꯤꯃꯨꯚ ꯇꯧꯗ ꯇꯥꯔꯒꯗꯤ ꯑꯩꯈꯣꯏꯒꯤ ꯕ꯭ꯔꯦꯟꯗ ꯀꯩꯗꯧꯒꯦ ꯍꯥꯏꯔꯀꯥꯟꯗ ꯑꯜꯖꯤꯃꯔ ꯅꯥꯔꯛꯄꯒꯤ ꯆꯥꯟꯁ ꯌꯥꯝ ꯂꯩ꯫ ꯇꯣꯛꯁꯤꯟꯁꯦ ꯀꯔꯝꯕ ꯇꯣꯛꯁꯤꯟ ꯍꯥꯏꯔꯒꯗꯤ ꯕꯤꯇꯥ ꯑꯦꯃꯥꯏꯂꯣꯏꯗ꯫ ꯑꯗꯨꯗꯨꯅ ꯑꯩ ꯉꯟꯇꯥ ꯉꯟꯇꯥ ꯇꯨꯝꯃꯅꯤ ꯍꯌꯦꯡꯗꯤ꯫ ꯀꯩ ꯍꯥꯏꯅꯤ, ꯑꯩꯈꯣꯏꯒꯤ ꯀꯩꯅꯣꯗ, ꯁꯤꯁꯦ ꯍꯣꯔꯃꯣꯟꯗꯒꯤ ꯂꯥꯛꯄꯅꯤꯀꯣ, ꯍꯣꯔꯃꯣꯟꯗꯒꯤ ꯂꯥꯛꯄꯅꯤ꯫ ꯍꯣꯔꯃꯣꯟ ꯃꯌꯥꯝ ꯑꯃ ꯊꯥꯗꯣꯛꯑꯦꯀꯣ ꯑꯩꯈꯣꯏꯒꯤꯗ, ꯂꯥꯏꯛ ꯀꯣꯔꯇꯤꯁꯣꯜ, ꯏꯟꯁꯨꯂꯤꯟ, ꯑꯁꯤꯒꯤ ꯍꯣꯔꯃꯣꯟ ꯃꯌꯥꯝꯁꯤꯡꯁꯦ ꯑꯩꯈꯣꯏꯒꯤ ꯀꯩ ꯍꯥꯏꯅꯤ, ꯉꯁꯥꯏꯒꯤ ꯇꯣꯛꯁꯤꯟ ꯑꯣꯏꯔꯛꯑꯦꯕꯀꯣ, ꯕꯤꯇꯥ ꯑꯦꯃꯥꯏꯂꯣꯏꯗ ꯍꯥꯏꯕꯁꯦ ꯁꯦꯝꯃꯛꯇꯣꯏꯅꯦꯕ꯫ ꯑꯗꯨꯗꯨꯅꯤꯀꯣ ꯗꯤꯞ ꯁ꯭ꯂꯤꯞꯁꯤꯅ꯫ ꯑꯗꯨꯗꯨꯅ ꯅꯣꯡꯃꯗ ꯄꯨꯡ 7 ꯇꯨ 8 ꯑꯋꯥꯔꯁ ꯇꯨꯝꯃꯣ ꯍꯥꯏꯔꯤꯀꯣ, ꯑꯦꯗꯜ ꯑꯃꯅ꯫ ꯌꯥꯝ ꯐꯖꯅ, ꯍꯥꯏꯗꯤ, ꯀꯩꯅꯣꯗ ꯑꯣꯏꯒꯦ ꯍꯥꯏꯇꯥꯔꯦ꯫ ꯑꯗꯨꯒ ꯑꯗꯨꯒ ꯃꯥ ꯍꯥꯏꯁꯦ ꯀꯩꯅꯣ, ꯁꯥꯏꯟꯇꯤꯁꯅ ꯍꯥꯏꯔꯤꯁꯦ, ꯃꯁꯤꯒꯨꯝꯕ, ꯍꯥꯏꯗꯤ, ꯔꯤꯁꯇꯣꯔꯦꯇꯤꯞ ꯍꯥꯏꯕ ꯇꯥꯔꯦꯀꯣ, ꯑꯩꯈꯣꯏꯒꯤ ꯕ꯭ꯔꯦꯟ ꯔꯤꯁꯇꯣꯔꯦꯇꯤꯞ ꯐꯦꯁꯁꯦ ꯐꯪꯍꯟꯒꯦ ꯍꯥꯏ ꯇꯥꯔꯒꯗꯤ, ꯔꯤꯁꯇꯣꯔꯦꯇꯤꯞ ꯐꯦꯁꯁꯦ ꯐꯪꯍꯟꯒꯦ, ꯔꯤꯁꯇꯣꯔꯦꯇꯤꯞ ꯔꯦꯁꯁꯦ ꯐꯪꯍꯟꯒꯦ ꯍꯥꯏ ꯇꯥꯔꯒꯗꯤ, ꯀꯟꯁꯤꯁꯇꯦꯟ ꯑꯣꯏꯅ ꯇꯨꯝꯕ ꯍꯥꯏꯇꯥꯔꯦ꯫ ꯀꯟꯁꯤꯁꯇꯦꯟ ꯑꯣꯏꯅ ꯑꯩꯈꯣꯏꯒꯤ ꯁ꯭ꯂꯤꯞ ꯋꯦꯛ ꯇꯥꯏꯝ ꯂꯩꯍꯟꯕ ꯍꯥꯏꯇꯥꯔꯦ꯫ ꯇꯨꯝꯕ ꯆꯥꯕꯁꯦ ꯆꯥꯡ ꯅꯥꯏꯕ, ꯃꯇꯝ ꯆꯥꯅ ꯇꯨꯝꯕ, ꯃꯇꯝ ꯆꯥꯅ ꯍꯧꯒꯠꯄ, ꯑꯦꯟ ꯍꯥꯏꯗꯤ, ꯇꯨꯝꯕꯒꯤ ꯃꯇꯝꯁꯤꯒ ꯇꯨꯝꯕ ꯍꯧꯒꯠꯄꯒꯤ ꯃꯇꯝꯁꯤꯒ ꯍꯥꯏꯗꯤ ꯐꯖꯅ ꯐꯤꯛꯁꯇ ꯊꯝꯕꯗꯣ, ꯑꯗꯨꯗꯨꯅꯤ꯫ ꯁꯤꯗ ꯂꯣꯏꯔꯦ ꯉꯁꯤꯒꯤꯗꯤ꯫ ꯁꯤꯗ ꯂꯣꯏꯁꯤꯜꯂꯒꯦ꯫ Thank you. Thank you so much. ꯍꯌꯦꯡ ꯃꯊꯪ ꯑꯃꯨꯛ ꯊꯦꯡꯅꯔꯁꯤ꯫ ꯑꯩ ꯍꯌꯦꯡꯗꯩ ꯐꯖꯅ ꯐꯖꯅ ꯇꯨꯝꯖꯔꯒꯦ, ꯅꯠꯇ꯭ꯔꯗꯤ ꯑꯩ ꯁꯣꯏ ꯁꯤꯕ ꯇꯥꯔꯦ꯫ ꯅꯣꯡꯃꯗ ꯄꯨꯡ 5ꯃꯨꯛ ꯈꯛꯇꯪ ꯇꯨꯝꯕꯁꯤꯗꯤ ꯌꯥꯗ꯭ꯔꯦ꯫ ꯇꯣꯛꯁꯤꯟꯒ ꯑꯝꯇ ꯂꯩꯍꯜꯂꯦ꯫ ꯍꯅꯨꯔꯀꯥꯟꯗ ꯑꯜꯖꯥꯏꯃꯔ ꯅꯥꯔꯗꯤ ꯑꯁ꯫ IAS ꯑꯣꯏꯔꯒ ꯑꯜꯖꯥꯏꯃꯔ ꯅꯥꯔ꯫